ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯍꯩꯁꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯆꯤꯡꯌꯥꯗꯒꯤ ꯂꯤꯈꯠꯂꯛꯄ ꯃꯉꯥꯜꯅ ꯇꯞꯅ ꯇꯞꯅ ꯁꯟꯗꯣꯔꯛꯇꯨꯅ ꯑꯇꯤꯌꯥ ꯊꯨꯡꯅ ꯁꯠꯀꯥꯏꯔꯛꯄ ꯀꯣꯔꯧꯃꯥꯒꯤ ꯃꯉꯥꯜꯅ ꯆꯤꯡꯗꯣꯜ ꯑꯃꯗꯒꯤ ꯆꯤꯡꯗꯣꯜ ꯑꯃꯗ ꯍꯥꯡꯂꯕ ꯑꯇꯤꯌꯥ ꯀꯣꯏꯗꯨꯅ ꯆꯠꯂꯤꯕ ꯀꯣꯔꯧꯃꯥꯒꯤ ꯈꯣꯡꯆꯠ ꯃꯇꯨꯡ ꯏꯟꯅ ꯑꯌꯨꯛ ꯍꯥꯏꯕ ꯃꯍꯥꯛ ꯂꯥꯛꯂꯦ ꯍꯥꯏꯅ ꯈꯪꯍꯜꯂꯕꯗ, ꯂꯥꯏꯔꯕꯤ ꯃꯆꯥ ꯂꯦꯝꯕꯤ ꯃꯥꯁꯨ ꯑꯌꯨꯛꯀꯤ ꯁꯤꯟꯊꯥ ꯃꯇꯨꯡ ꯏꯟꯅ ꯀꯣꯔꯧꯍꯟꯕ ꯃꯍꯥꯛꯄꯨ ꯈꯣꯏꯔꯝꯖꯔꯤ꯫ ꯂꯣꯏꯔꯗꯨꯅ ꯂꯦꯝꯕꯤ ꯃꯥꯒꯤ ꯑꯌꯥꯛꯄ ꯈꯣꯏꯊꯨꯝꯅꯕ ꯍꯩꯇ꯭ꯔꯕ ꯈꯣꯟꯖꯦꯜ ꯑꯗꯨꯅ ꯃꯃꯥꯕꯨ ꯍꯧꯗꯣꯛꯂꯤ꯫ "ꯏꯃꯥ! ꯏꯃꯥ! ꯇꯥꯕ꯭ꯔꯣ? ꯍꯧꯒꯠꯂꯣ ꯄꯨꯝꯕꯤ! ꯀꯩꯊꯦꯜ ꯊꯣꯛꯄ ꯊꯦꯡꯂꯅꯤ, ꯍꯧꯒꯠꯂꯣ!" ꯁꯅꯥꯔꯩꯅ, "ꯍꯣ, ꯍꯣ, ꯍꯣ, ꯏꯃꯥ ꯍꯧꯒꯠꯂꯦ꯫ ꯏꯃꯥꯒꯤ ꯏꯕꯦꯝꯃ ꯑꯐꯥꯎꯕꯤ, ꯏꯃꯥ ꯍꯧꯒꯠꯂꯦ꯫ ꯉꯝꯗ꯭ꯔꯦꯗ ꯍꯛꯆꯥꯡꯁꯦ꯫ ꯑꯍꯜ ꯃꯇꯝꯅꯒ ꯑꯣꯏꯁꯤꯜꯂꯛꯄꯅꯦ꯫ ꯄꯪꯁꯣꯟꯗ ꯁꯣꯟꯊꯩ꯫" "ꯏꯔꯨ ꯃꯥꯏꯊꯅꯕ ꯇꯧꯔꯨꯔꯣ, ꯑꯩ ꯆꯥꯛ ꯊꯣꯡꯉꯨꯈꯤꯒꯦ꯫" "ꯍꯣꯏ, ꯍꯣꯏ, ꯍꯣꯏ, ꯊꯣꯡꯂꯨꯔꯣ, ꯊꯣꯡꯂꯨꯔꯣ꯫ ꯑꯗꯨꯕꯨ ꯀꯩ ꯃꯊꯦꯜ ꯊꯣꯡꯒꯗꯧꯔꯤꯕꯅꯣ?" "ꯍꯦꯟꯁꯥꯡꯒ ꯂꯩꯇꯦ, ꯍꯋꯥꯏ ꯊꯣꯡꯖꯤꯜꯂꯅꯤ꯫" "ꯀꯔꯤꯕ? ꯍꯋꯥꯏ ꯍꯥꯏꯕ? ꯆꯥꯅꯤꯡꯈꯤꯗ꯭ꯔꯦꯗ꯫ ꯀꯔꯤ ꯍꯋꯥꯏꯅꯣ? ꯀꯥꯡꯇꯛ ꯑꯣꯏꯔꯕꯗꯤꯅꯦ, ꯀꯥꯡꯇꯛ ꯎꯇꯤ ꯑꯣꯏꯅ ꯍꯦꯛ ꯊꯣꯡꯖꯤꯜꯂꯨ꯫" "ꯍꯣ, ꯋꯥꯄꯦꯠꯄꯤ, ꯅꯁꯛꯇꯨꯒ꯫" ꯌꯨꯝ ꯑꯁꯤꯗ ꯃꯃꯥ ꯃꯆꯥ ꯃꯈꯣꯏ ꯑꯅꯤ ꯈꯛꯇꯅꯤ ꯂꯩꯔꯤꯕ꯫ ꯁꯅꯥꯔꯩꯒꯤ ꯃꯄꯨꯔꯣꯏꯕꯗꯤ ꯃꯆꯥ ꯂꯦꯝꯕꯤꯅ ꯄꯤꯛꯂꯤꯉꯩ ꯃꯇꯝꯗ ꯂꯩꯈꯤꯔꯝꯗꯦ꯫ ꯑꯁꯨꯝꯅ ꯂꯨꯈ꯭ꯔꯥꯕꯤ ꯃꯃꯥ ꯑꯃꯗꯤ ꯃꯆꯦꯒ ꯃꯈꯣꯏ ꯑꯍꯨꯝ ꯈꯛꯇ ꯂꯩꯕꯅꯤ꯫ ꯑꯗꯨꯕꯨ ꯃꯇꯝꯒꯤ ꯈꯣꯡꯆꯠ ꯃꯇꯨꯡ ꯏꯟꯅ ꯂꯦꯝꯕꯤꯒꯤ ꯃꯆꯦꯗꯤ ꯃꯌꯨꯝ ꯄꯥꯟꯈ꯭ꯔꯦ꯫ ꯑꯁꯨꯝꯅ ꯂꯦꯝꯕꯤ ꯃꯥꯅ ꯆꯥꯛ ꯏꯁꯤꯡ ꯂꯣꯏꯔꯗꯨꯅ ꯃꯃꯥꯒ ꯃꯥꯒ ꯍꯥꯎꯕ ꯍꯥꯎꯇꯕ ꯆꯥꯃꯤꯟꯅꯗꯨꯅ ꯁꯅꯥꯔꯩ ꯃꯥꯁꯨ ꯀꯩꯊꯦꯜ ꯊꯣꯛꯅꯕ ꯇꯧꯔꯝꯃꯤ꯫ ꯁꯅꯥꯔꯩꯅ, "ꯍꯩ, ꯌꯨꯝꯗꯒꯤ ꯍꯦꯟꯗꯣꯛꯑꯝꯒꯅꯨꯀꯣ꯫ ꯅꯣꯏꯒꯤ ꯍꯧꯅꯕꯤ ꯅꯈꯣꯏ ꯑꯍꯨꯝ ꯄꯨꯟꯁꯤꯜꯂꯒ ꯀꯣꯏꯆꯠ ꯆꯠꯄꯤꯗꯨ ꯇꯧꯒꯅꯨ꯫ ꯃꯤꯅ ꯌꯦꯡꯁꯤꯟꯕꯤꯗꯕ ꯄꯪꯊꯥ ꯊꯥꯗꯣꯛꯄ ꯃꯥꯟꯈꯤꯅꯤꯀꯣ꯫" ꯂꯦꯝꯕꯤꯅ, "ꯏꯁ, ꯀꯩꯗꯧ ꯃꯥꯟꯗꯧꯔꯤꯕ? ꯃꯣꯏꯗꯤ ꯀꯩꯁꯨ ꯆꯠꯇꯕꯁꯤ ꯃꯉꯥꯏ꯫ ꯇꯥꯅꯤꯡꯗꯦꯗ꯫ ꯑꯩꯈꯣꯏ ꯉꯥꯏꯍꯥꯛ ꯂꯩꯔꯒ ꯑꯗꯨꯝ ꯄꯨꯟꯅꯤ꯫ ꯅꯣꯡꯃꯒꯤ ꯉꯥꯏꯍꯥꯛꯇ ꯑꯣꯏꯔꯕꯁꯨ ꯑꯩꯈꯣꯏ ꯎꯅꯍꯧꯗꯕ ꯌꯥꯗꯦ꯫" "ꯈꯪꯗꯦ, ꯈꯪꯗꯦ, ꯏꯃꯥꯅ ꯍꯥꯏꯔꯤꯁꯤꯅꯤ꯫ ꯃꯤꯅ ꯋꯥ ꯃꯊꯛ ꯊꯪꯍꯟꯕꯗꯤ ꯌꯥꯔꯣꯏꯀꯣ ꯏꯃꯥꯗꯤ꯫ ꯅꯤꯡꯊꯤꯅ ꯂꯩꯔꯝꯃꯨ, ꯏꯃꯥ ꯊꯣꯛꯑꯒꯦꯀꯣ꯫" ꯑꯁꯤ ꯍꯥꯏꯗꯨꯅ ꯁꯅꯥꯔꯩ ꯀꯩꯊꯦꯜ ꯇꯝꯅ ꯆꯠꯈꯤ꯫ ꯁꯅꯥꯔꯩꯅ ꯀꯩꯊꯦꯜ ꯊꯣꯛꯇꯨꯅ ꯏꯃꯨꯡ ꯑꯁꯤ ꯄꯨꯕꯅꯤ꯫ ꯂꯦꯝꯕꯤꯁꯨ ꯐꯤꯁꯥ ꯂꯣꯟꯁꯥ ꯇꯧꯗꯨꯅ ꯃꯃꯥꯒꯤ ꯃꯇꯦꯡ ꯄꯥꯡꯉꯝꯃꯤ꯫ ꯑꯁꯨꯝꯅ ꯅꯨꯡꯊꯤꯜꯒꯤ ꯃꯇꯝꯅꯤ꯫ ꯂꯦꯝꯕꯤꯒꯤ ꯃꯇꯥ ꯑꯅꯤꯁꯨ ꯂꯦꯝꯕꯤ ꯍꯣꯏꯗ ꯂꯥꯛꯑꯝꯃꯤ꯫ ꯅꯣꯡꯃꯒꯤ ꯎꯅꯍꯧꯗꯕ ꯌꯥꯗꯦ ꯃꯈꯣꯏ ꯑꯍꯨꯝ ꯑꯁꯤ꯫ ꯈꯨꯟ ꯑꯁꯤꯗ ꯃꯉꯥꯎ ꯊꯤꯕꯗ ꯃꯌꯥꯝꯅꯁꯨ ꯃꯁꯛ ꯈꯪꯅꯔꯤꯕꯅꯤ꯫ ꯑꯗꯨꯕꯨ ꯃꯈꯣꯏꯕꯨ ꯅꯨꯡꯁꯤꯗꯕ ꯀꯅꯥꯁꯨ ꯂꯩꯔꯝꯗꯦ꯫ ꯑꯗꯨꯃꯛ ꯂꯩꯀꯥꯏꯒꯤ ꯃꯤꯅꯁꯨ ꯅꯨꯡꯁꯤꯕꯤꯔꯝꯃꯤ꯫ ꯂꯩꯁꯥ ꯑꯍꯨꯝ ꯑꯁꯤ ꯁꯨꯕ ꯅꯣꯝꯕꯁꯨ ꯀꯜꯂꯝꯃꯤ꯫ ꯑꯗꯨꯒꯤꯁꯨ ꯃꯊꯛꯇ ꯃꯈꯣꯏꯅ ꯃꯤꯒꯤ ꯃꯇꯦꯡꯁꯨ ꯑꯉꯝꯕ ꯄꯥꯡꯂꯝꯃꯤ꯫ ꯂꯥꯡꯂꯦꯟꯅ, "ꯂꯦꯝꯕꯤ! ꯂꯦꯝꯕꯤ! ꯀꯥꯏꯗ ꯂꯩꯒꯦ ꯆꯔꯣꯏ ꯃꯥꯟꯕꯤ ꯅꯪꯕꯣ? ꯀꯥꯏꯗ ꯂꯩꯒꯦ?" ꯂꯦꯝꯕꯤꯅ, "ꯍꯣ, ꯀꯩꯅꯣ ꯆꯥꯎ ꯍꯦꯟꯗꯕꯤ?" ꯂꯥꯡꯂꯦꯟꯅ, "ꯅꯪ ꯆꯥꯛꯄ꯭ꯔꯣ ꯑꯩꯅ ꯆꯥꯎ ꯍꯦꯟꯗꯕꯁꯤ ꯎꯕꯗ? ꯃꯌꯥꯝꯅ ꯅꯨꯄꯤ ꯑꯄꯤꯛꯄꯗꯤ ꯅꯨꯡꯁꯤ ꯅꯨꯡꯁꯤ ꯍꯥꯏꯕꯁꯤꯗ ꯅꯪꯗꯤ ꯆꯥꯛꯑꯝꯅꯤꯌꯦ, ꯐꯪꯖꯗ꯭ꯔꯕꯅꯤꯅ꯫" "ꯇꯥꯏꯡꯗꯦꯍꯦ!" "ꯀꯩꯅꯣ ꯑꯁꯤꯅ ꯇꯨꯃꯤꯟꯅꯒ ꯂꯩꯔꯤꯁꯤꯅ? ꯂꯦꯝꯖꯤꯟꯅꯔꯤꯅꯤ ꯀꯥꯏꯅ ꯄꯛꯇꯤ ꯍꯦꯛ ꯄꯛꯇꯅ꯫" ꯂꯥꯏꯖꯅ, "ꯀꯩꯅꯣ ꯑꯩꯉꯣꯟꯗ ꯑꯃꯨꯛ ꯑꯣꯟꯁꯤꯜꯂꯛꯏꯁꯤꯅ?" ꯂꯥꯡꯂꯦꯟꯅ, "ꯀꯩꯅꯣ ꯁꯨꯝ ꯀꯣꯊ ꯀꯣꯊ ꯂꯩꯒꯦ ꯍꯥꯏꯔꯣ? ꯀꯥꯏꯗꯅꯣꯃ ꯆꯠꯂꯨꯁꯤꯗꯅ ꯉꯁꯤꯗꯤ꯫ ꯋꯥꯔꯦ ꯌꯨꯝꯗ ꯂꯩꯃꯟꯗꯅ꯫ ꯌꯨꯝꯗ ꯂꯩꯔꯁꯨ ꯈꯣꯟꯊꯤ ꯆꯥꯏ, ꯂꯩꯇ꯭ꯔꯁꯨ ꯈꯣꯟꯊꯤ ꯆꯥꯏ꯫ ꯑꯗꯨꯏ ꯁꯔꯨꯛ ꯂꯩꯇꯕꯅ ꯐꯠꯇ꯭ꯔꯣ?" ꯂꯦꯝꯕꯤꯅ, "ꯅꯣꯏ ꯅꯆꯦ ꯌꯥꯏꯒ ꯄꯥꯕꯒꯗꯨꯅ ꯉꯥꯡꯉꯤ ꯑꯣꯏꯔꯝꯅꯤꯅꯦ꯫ ꯅꯆꯦ ꯇꯣꯟꯗꯤ ꯉꯥꯡꯉꯝꯃꯣꯏꯗ꯫ ꯉꯥꯡꯖꯁꯅꯨꯗ, ꯆꯥꯕ ꯇꯨꯝꯅꯕ ꯉꯥꯡꯕꯅꯦꯅ ꯈꯟꯗꯣꯛꯑꯣ꯫ ꯑꯗꯣ ꯅꯕꯥꯅꯤꯗꯤ ꯐꯅꯦꯛ ꯑꯔꯣꯏꯕ ꯀꯌꯥꯝ ꯂꯩꯔꯒꯦ? ꯂꯩꯔꯗꯤ ꯏꯅꯦ ꯊꯔꯣꯅ ꯄꯤꯔꯛꯑꯣ ꯍꯥꯏꯔꯛꯑꯕꯅꯤ꯫ ꯍꯌꯦꯡꯗꯤ ꯐꯅꯦꯛ ꯑꯔꯣꯏꯕꯁꯤꯡꯁꯦ ꯈꯔ ꯄꯤꯔꯨꯁꯤ꯫" ꯂꯥꯏꯖꯅ, "ꯑꯩꯗꯤ ꯌꯥꯝ ꯂꯩꯇ꯭ꯔꯤꯗ꯫ ꯇꯨꯝꯕꯗ ꯇꯨꯝꯕꯗ ꯑꯩꯗꯤ ꯐꯅꯦꯛꯀ ꯁꯥꯗꯦ꯫" ꯂꯦꯝꯕꯤꯅ, "ꯇꯨꯝꯃꯨ ꯏꯕꯦꯝꯃ, ꯅꯪꯗꯤ ꯀꯨꯝꯕꯀꯔꯅꯒꯤ ꯃꯆꯟꯅꯨꯄꯤꯅꯤꯅ꯫" ꯂꯥꯡꯂꯦꯟꯅ, "ꯇꯨꯝꯕꯗꯤ ꯂꯦꯝꯕꯤꯅ ꯐꯔꯝꯕꯅꯤ꯫ ꯍꯧꯖꯤꯛꯁꯤꯅ ꯏꯇꯥ ꯂꯥꯏꯖꯅ ꯅꯝꯊꯣꯛꯈ꯭ꯔꯦ, ꯑꯗꯨꯁꯨ ꯇꯨꯝꯕꯗ꯫" ꯂꯦꯝꯕꯤꯅ, "ꯂꯥꯛꯑꯣꯁꯤ, ꯏꯅꯦ ꯉꯥꯟꯕꯤꯍꯣꯏꯒꯤ ꯆꯝꯄ꯭ꯔꯥꯗꯣ ꯃꯦꯠꯊꯠꯂꯒ ꯆꯥꯁꯤ꯫ ꯈꯔ ꯍꯦꯛꯎꯁꯤ ꯂꯥꯛꯑꯣ꯫" ꯑꯁꯨꯝꯅ ꯃꯇꯥ ꯃꯈꯣꯏ ꯑꯍꯨꯝ ꯑꯁꯤ ꯉꯥꯟꯕꯤꯍꯣꯏꯗ ꯂꯥꯛꯑꯝꯃꯤ꯫ ꯂꯥꯛꯄꯒꯤ ꯂꯝꯕꯤꯗꯅꯤ ꯂꯩꯀꯥꯏꯒꯤ ꯑꯍꯜ ꯑꯃ ꯊꯦꯡꯅꯔꯝꯃꯤ꯫ ꯂꯥꯡꯂꯦꯟꯅ, "ꯏꯄꯨ, ꯀꯗꯣꯝ ꯍꯥꯏꯗꯣꯛꯂꯨꯕꯅꯣ? ꯏꯄꯨꯁꯦ ꯋꯥꯈꯜ ꯌꯥꯝ ꯅꯨꯡꯉꯥꯏꯕ ꯃꯥꯜꯂꯤꯗ꯫" ꯂꯦꯝꯕꯤꯅ, "ꯍꯣꯏꯅꯦ, ꯏꯕꯣꯛꯇꯣꯟ ꯑꯃꯒꯤ ꯅꯨꯡꯁꯤ ꯋꯥꯈꯜꯗ ꯅꯧꯅ ꯊꯃꯣꯏ ꯌꯦꯅꯤꯡ ꯍꯨꯜꯂꯛꯄ ꯃꯥꯜꯂꯦꯕ꯫ ꯁꯦꯁ!" ꯅꯣꯛꯐꯦꯠ ꯅꯣꯛꯐꯦꯠꯀ ꯇꯧꯔꯒ, "ꯃꯥꯜꯂꯦ, ꯃꯥꯜꯂꯦ꯫ ꯍꯅꯨꯊꯪꯗ ꯄꯥꯈꯪ ꯁꯥꯕ꯭ꯔꯥ ꯍꯥꯏꯕꯨ ꯍꯥꯏꯗꯣꯛꯀꯦ ꯈꯪꯅꯤ ꯑꯕꯣꯛ ꯊꯣꯏꯅꯨꯗ꯫" ꯑꯍꯜ ꯑꯗꯨꯅ ꯍꯥꯏꯔꯛꯂꯝꯃꯤ꯫ "ꯍꯩ, ꯊꯣꯔꯥꯏ ꯃꯆꯥ ꯁꯥ, ꯅꯣꯏꯀꯣ, ꯅꯣꯏ, ꯀꯝꯗꯧꯅꯤ ꯃꯁꯤꯒꯤ ꯂꯩꯁꯥꯕꯤꯁꯤꯡꯁꯦ? ꯑꯣꯟꯊꯣꯛꯅꯁꯨ ꯃꯉꯥꯎ ꯊꯤꯗ꯫" ꯂꯥꯏꯖꯅ, "ꯏꯍꯟ ꯍꯦꯛ ꯍꯅꯨꯈꯩ ꯀꯩ ꯊꯣꯛꯑꯦꯅ ꯇꯧ ꯁꯥꯔꯤꯅꯣ ꯈꯪꯗꯦꯅꯦ꯫ ꯃꯣꯏꯅ ꯂꯣꯏ ꯀꯣꯏꯈꯤꯗꯅ ꯂꯩꯁꯥꯕꯤ ꯑꯩꯈꯣꯏꯁꯤꯅ ꯂꯦꯝꯗꯅ ꯂꯩꯔꯦ꯫ ꯇꯥꯏꯕꯪꯄꯥꯜꯁꯦ ꯃꯊꯛ ꯃꯈꯥ ꯑꯣꯜꯂꯤ, ꯇꯥꯏꯑꯣꯟꯅꯔꯦ ꯇꯧꯔꯤꯁꯤ꯫ ꯑꯍꯜꯅ ꯑꯉꯥꯡ ꯁꯥꯔꯤ, ꯑꯉꯥꯡꯅ ꯑꯍꯜ ꯁꯥꯔꯤ꯫" ꯂꯦꯝꯕꯤꯅ, "ꯇꯨꯃꯤꯟ ꯂꯩꯌꯨꯁꯤ꯫ ꯑꯁꯤꯗꯩ ꯑꯉꯥꯡꯅ ꯄꯥꯈꯪ ꯁꯥꯔꯤꯁꯦ ꯑꯝꯇ ꯂꯛꯅꯒꯦ꯫ ꯁꯤꯠ, ꯁꯤꯠ꯫ ꯁꯦꯁ, ꯑꯩꯈꯣꯏ ꯇꯣꯂꯃꯨꯁꯦ ꯊꯤ ꯐꯖꯩꯍꯦ꯫ ꯅꯨꯄꯤꯅꯒ ꯎꯔꯗꯤ ꯂꯣꯏ ꯍꯧ ꯊꯥꯒꯩ ꯆꯦꯟꯈꯤꯗꯣꯏ ꯃꯥꯜꯂꯤꯀꯣ꯫" ꯇꯣꯂꯃꯨꯅ, "ꯑꯁ, ꯇꯜꯂꯤꯍꯦ ꯅꯣꯏꯁꯤꯗꯤ꯫ ꯀꯩꯁꯨ ꯆꯦꯜꯂꯣꯏꯉꯣ꯫ ꯑꯩ ꯎꯕꯗ ꯂꯩꯁꯥꯕꯤ ꯂꯣꯏꯅ ꯂꯣꯡꯒꯦꯟ ꯀꯦꯜꯂꯛꯇꯣꯏꯅꯤ꯫" ꯂꯥꯡꯂꯦꯟꯅ, "ꯑꯣꯏ, ꯅꯣꯏ ꯅꯃꯥ ꯂꯩꯍꯧꯕ꯭ꯔꯥ? ꯊꯣꯠꯅ ꯆꯦꯡꯖꯕꯤ ꯃꯥꯟꯕꯤꯗꯣ?" "ꯀꯩꯅꯣ, ꯊꯣꯠꯅ ꯆꯦꯡꯖꯝꯕꯤ ꯍꯥꯏꯗꯤ?" ꯂꯥꯏꯖꯅ, "ꯁꯝꯅ ꯍꯥꯏꯔꯕꯗ ꯃꯤꯒꯤ ꯃꯃꯥꯡꯗꯗꯤ ꯌꯥꯝ ꯐꯕ ꯃꯥꯜꯂꯒ ꯃꯅꯨꯡꯗꯗꯤ ꯐꯠꯂꯝꯗꯕꯗꯣ꯫ ꯅꯣꯏ ꯅꯃꯥꯗꯤ ꯇꯧꯗ꯭ꯔꯣ? ꯃꯤ ꯃꯃꯥꯡꯗ ꯍꯣꯏ ꯍꯣꯏ ꯆꯥꯎ ꯆꯥꯎꯅ ꯄꯤꯖꯊꯣꯛꯏ, ꯃꯤꯗꯣ ꯆꯠꯈ꯭ꯔꯒ ꯃꯊꯤꯕꯣꯡ ꯂꯥꯎꯏ, ꯑꯗꯨ ꯇꯧꯏ ꯑꯗꯥ ꯇꯧꯏ ꯌꯥꯝ ꯍꯥꯏꯒꯟꯗ꯭ꯔꯣ? ꯑꯗꯨꯕꯨꯅꯤ꯫" ꯇꯣꯂꯃꯨꯅ, "ꯁꯕꯥꯁ! ꯑꯗꯨꯗꯤ ꯁꯥꯊꯤꯅ ꯆꯨꯝꯃꯤꯍꯦ꯫ ꯑꯁꯦꯡꯕꯩ, ꯁꯩꯇꯅ ꯁꯥꯈꯤ꯫ ꯅꯣꯏ ꯑꯍꯨꯝꯁꯨ ꯑꯩꯈꯣꯏ ꯃꯥꯅ ꯅꯋꯥ ꯅꯥꯏ ꯈꯪꯉꯣꯏ, ꯅꯨꯄꯥ ꯐꯪꯉꯣꯏ ꯍꯥꯏꯕꯅꯤ꯫" ꯂꯦꯝꯕꯤꯅ, "ꯏꯁ, ꯍ, ꯅꯣꯏ ꯅꯃꯥ ꯃꯩꯗ ꯂꯧꯊꯣꯛꯈ꯭ꯔꯕ ꯉꯥꯃꯨ ꯑꯀꯥꯕ ꯃꯥꯟꯕꯤꯗꯨꯅ ꯑꯗꯨꯝꯅ ꯍꯥꯏꯔꯤꯕ? ꯈꯪꯅꯤꯗꯅ ꯑꯗꯨꯕꯨꯗꯤ꯫ ꯆꯠꯂ ꯆꯠꯂ ꯏꯕꯨꯡꯉꯣ, ꯅꯃꯤꯠꯇ ꯀꯥꯛꯇ ꯉꯥꯏꯔꯤ, ꯄꯥꯈꯪꯒ ꯁꯥꯔꯗꯅ꯫ ꯑꯃꯥꯡꯁꯪꯒꯤ ꯀꯣꯟ ꯍꯦꯛ ꯃꯥꯜꯂꯗꯅ ꯃꯁꯛ ꯑꯁꯤꯒ꯫" "ꯑꯩꯅꯗꯤ ꯑꯩꯁꯦ ꯐꯖꯔꯦ ꯀꯥꯏꯅ ꯈꯟꯖꯔꯒ ꯊꯣꯛꯖꯔꯛꯏꯅꯦ꯫ ꯑꯗꯨꯒ ꯑꯩꯕꯨ ꯑꯃꯥꯡꯁꯪꯒꯤ ꯀꯣꯟ ꯃꯥꯜꯂꯤ ꯀꯥꯏꯅ꯫ ꯅꯣꯏꯗꯤ ꯌꯥꯝ ꯐꯖꯔꯦ ꯍꯥ? ꯁꯕꯤꯅ ꯃꯃꯥ ꯅꯣꯛꯅꯕꯤꯁꯤꯡꯁꯤꯗꯤ꯫ ꯅꯨꯄꯥ ꯐꯪꯗꯕꯤ ꯁꯤꯠꯇꯕꯤ꯫ ꯃꯦ!" ꯑꯁꯤ ꯍꯥꯏꯗꯨꯅ ꯇꯣꯂꯃꯨ ꯆꯦꯟꯈꯤꯔꯝꯃꯤ꯫ ꯂꯦꯝꯕꯤꯅ, "ꯍꯩ ꯊꯣꯔꯥꯏ ꯃꯆꯥ, ꯆꯨꯝ ꯑꯀꯪꯕ ꯃꯥꯟꯕꯣ, ꯅꯪꯗꯣ ꯈꯨꯗꯤ ꯊꯤꯔꯒ ꯌꯥꯃꯥꯡ ꯇꯤꯛꯎꯍꯦ ꯅꯪ꯫" ꯂꯥꯏꯖꯅ, "ꯑꯁ, ꯌꯥꯔꯦꯍꯦ, ꯑꯉꯥꯡꯒ ꯃꯥꯟꯅꯔꯨꯔꯅꯨ꯫" ꯂꯥꯡꯂꯦꯟꯅ, "ꯏꯁ, ꯇꯥꯟ ꯀꯥꯏꯕꯤ ꯏꯕꯦꯝꯃ, ꯅꯪꯅ ꯐꯠꯇꯣꯛꯈꯤꯕꯁꯤꯅ꯫ ꯑꯗꯨꯅꯅꯤ ꯃꯤꯅ ꯅꯔꯥꯏꯕꯛꯇ ꯅꯦꯠꯂꯝꯃ ꯆꯠꯈ꯭ꯔꯤꯗꯣ, ꯇꯥꯟ ꯌꯥꯝ ꯀꯥꯏꯕꯒꯤ꯫" ꯐꯒꯦ ꯍꯥꯏꯔꯁꯨ ꯃꯇꯥꯡ ꯃꯇꯝ ꯍꯥꯏꯕ ꯑꯃ ꯂꯩ, ꯈꯪꯉꯕ? ꯅꯪꯗꯤ ꯍꯥꯏꯒꯗꯕ ꯃꯇꯥꯡꯗꯅ ꯍꯥꯏꯗꯦ, ꯍꯥꯏꯔꯣꯏꯗꯕ ꯃꯇꯥꯡꯗꯅ ꯆꯔꯣꯏꯗꯧꯅ ꯄꯦ ꯄꯦ ꯉꯥꯡꯕꯗꯨꯅꯅꯦ ꯃꯤꯅ ꯍꯨꯟꯗꯣꯛꯄꯤꯔꯝꯃꯤꯗꯣ꯫" ꯂꯥꯏꯖꯅ, "ꯌꯥꯔꯦꯍꯦ, ꯇꯥꯅꯤꯡꯗꯦ꯫ ꯄꯜꯂꯛꯀꯅꯨꯀꯣ, ꯍꯩꯅꯗꯦ ꯑꯩ꯫" ꯑꯁꯨꯝꯅ ꯈꯔ ꯂꯛꯅ, ꯈꯔ ꯉꯥꯡꯅ ꯉꯥꯟꯕꯤꯍꯣꯏꯒꯤ ꯃꯌꯨꯝ ꯌꯧꯔꯛꯂꯝꯃꯤ꯫ ꯂꯦꯝꯕꯤꯅ, "ꯏꯅꯦ ꯉꯥꯟꯕꯤ, ꯇꯥꯕ꯭ꯔꯣ?" ꯉꯥꯟꯕꯤꯅ, "ꯑꯩ ꯁꯤꯗ ꯂꯩꯌꯦ꯫ ꯅꯈꯣꯏꯕꯨ ꯀꯩꯗꯧꯔꯒꯦ?" ꯂꯥꯡꯂꯦꯟꯅ, "ꯏꯅꯦꯗꯤ ꯏꯅꯛ ꯅꯛꯅ ꯂꯩꯔꯝꯃꯤ, ꯑꯩꯈꯣꯏꯅ ꯀꯟꯅ ꯀꯧꯔꯨꯔꯤꯁꯤꯒ꯫ ꯑꯗꯣ ꯏꯅꯦꯍꯣꯏꯒꯤ ꯆꯝꯄ꯭ꯔꯥꯗꯣ ꯈꯤꯇ ꯍꯦꯛꯀꯦ꯫" "ꯍꯣꯏ, ꯍꯣꯏ, ꯍꯣꯏ, ꯍꯦꯛꯑꯣ, ꯍꯦꯛꯑꯣ꯫ ꯑꯗꯣ ꯌꯥꯝꯅꯗꯤ ꯄꯥꯟꯗ꯭ꯔꯕꯅꯤ, ꯌꯥꯝꯅ ꯍꯦꯛꯈꯤꯅꯨꯀꯣ꯫" ꯂꯥꯡꯂꯦꯟꯅ, "ꯍꯧꯔꯛꯑꯦ, ꯃꯁꯤꯒꯤ ꯑꯔꯤꯛꯄꯤꯁꯤ꯫ ꯑꯁꯨꯛ ꯌꯥꯝ ꯄꯥꯜꯂꯤꯕ ꯆꯝꯄ꯭ꯔꯥꯁꯤꯕꯨ ꯌꯥꯝ ꯄꯥꯟꯗ꯭ꯔꯦ ꯀꯥꯏꯅ꯫ ꯈꯪꯅꯤ꯫ ꯑꯩꯈꯣꯏꯗ ꯄꯣꯠ ꯍꯪꯕ ꯂꯥꯛꯇ ꯂꯥꯛꯈꯤꯁꯅꯨ꯫ ꯈꯪꯅꯤꯕ, ꯄꯤꯔꯣꯏꯒꯦꯕ ꯅꯪ꯫" ꯂꯦꯝꯕꯤꯅ, "ꯌꯥꯔꯦ ꯏꯕꯦꯝꯃ, ꯍꯦꯛꯑꯣ ꯍꯥꯏꯔꯤꯀꯥꯟꯁꯤꯗ ꯍꯦꯛꯍꯧꯔꯨꯔꯁꯤ꯫" ꯑꯁꯤ ꯍꯥꯏꯗꯨꯅ ꯂꯩꯁꯥꯕꯤ ꯑꯍꯨꯝ ꯑꯗꯨ ꯆꯝꯄ꯭ꯔꯥ ꯄꯥꯜꯂꯤꯕ ꯃꯐꯝ ꯑꯗꯨꯗ ꯆꯪꯉꯛꯇꯨꯅ ꯍꯦꯛꯑꯝꯃꯤ꯫ ꯂꯦꯝꯕꯤ ꯑꯃꯗꯤ ꯂꯥꯡꯂꯦꯟꯗꯤ ꯃꯆꯤꯟ ꯃꯈꯥ ꯐꯔꯝꯃꯤ꯫ ꯉꯥꯡꯅꯤ ꯉꯥꯡꯉꯣꯏ ꯈꯪꯉꯝꯗꯦ꯫ ꯑꯗꯨꯕꯨ ꯂꯥꯏꯖꯗꯤ ꯋꯥ ꯈꯔ ꯉꯥꯡꯒꯟꯗꯦ꯫ ꯑꯗꯨꯕꯨ ꯃꯈꯣꯏ ꯑꯍꯨꯝꯕꯨ ꯄꯨꯟꯈ꯭ꯔꯕꯗꯤ ꯃꯥꯁꯨ ꯆꯥꯡ ꯇꯥꯕ ꯅꯠꯇꯦ꯫ ꯑꯁꯨꯝꯅ ꯂꯥꯏꯖ, ꯂꯦꯝꯕꯤ, ꯂꯥꯡꯂꯦꯟ ꯄꯨꯟꯅ ꯆꯝꯄ꯭ꯔꯥ ꯐꯖ ꯐꯖꯕ ꯈꯟꯗꯨꯅ ꯍꯦꯛꯂꯤꯕꯗꯨ ꯎꯕꯗ, ꯉꯁꯥꯏ ꯃꯈꯩ ꯆꯦꯞꯊ ꯆꯦꯞꯊ ꯌꯦꯡꯂꯤꯕ ꯉꯥꯟꯕꯤ ꯃꯥꯗꯤ ꯃꯤꯍꯨꯟ ꯊꯥꯍꯨꯟ ꯁꯨꯗꯕ ꯍꯥꯏꯗꯨ ꯑꯣꯏꯔꯦ꯫ ꯉꯥꯟꯕꯤꯅ, "ꯑꯐꯥꯎꯕꯤ ꯑꯍꯨꯝꯁꯤꯅ ꯑꯩꯒꯤ ꯆꯝꯄ꯭ꯔꯥꯁꯦ ꯐꯖ ꯐꯖꯕ ꯂꯣꯏꯅ ꯈꯟꯗꯨꯅ ꯍꯦꯛꯈ꯭ꯔꯦ꯫ ꯀꯃꯥꯏꯅ ꯇꯧꯅꯤ ꯇꯧꯔꯤꯁꯤꯗꯤ? ꯑꯩꯅ ꯈꯔꯒ ꯂꯤꯛꯄꯒ ꯃꯁꯤꯗꯤ ꯍꯥꯏꯗꯗꯤ ꯍꯥꯏꯔꯒꯦꯗ꯫ ꯆꯝꯄ꯭ꯔꯥ ꯍꯦꯛꯂꯤꯕꯤ ꯂꯩꯁꯥꯕꯤ ꯑꯍꯨꯝ, ꯈꯔ ꯍꯦꯛꯂꯕꯗꯤ ꯌꯥꯔꯅꯤ ꯅꯈꯣꯏꯕꯣ꯫ ꯌꯥꯝ ꯍꯦꯛꯀꯅꯨꯀꯣ꯫" ꯂꯦꯝꯕꯤꯅ, "ꯍꯧꯔꯦꯗꯣ, ꯃꯁꯤꯒꯤ ꯑꯔꯤꯛꯄꯤ ꯀ꯭ꯋꯥꯛ ꯃꯥꯟꯕꯤꯁꯦ ꯀ꯭ꯋꯥꯛ ꯀ꯭ꯋꯥꯛ ꯑꯅ ꯈꯣꯡꯉꯛꯏ꯫ ꯅꯨꯡꯁꯤꯗꯦ ꯂꯥꯏꯃ, ꯆꯩ ꯑꯃ ꯄꯥꯏꯔꯒ ꯀꯟꯊꯠꯅꯤꯁꯦ ꯍꯧꯖꯤꯛ꯫" ꯂꯥꯏꯖꯅ, "ꯌꯥꯔꯦꯍꯦ, ꯈꯔ ꯍꯦꯛꯑꯕꯅꯤꯅ ꯂꯥꯛꯑꯣ ꯍꯜꯂꯁꯤ ꯃꯤꯒꯤ ꯌꯨꯝꯁꯤꯗ꯫ ꯃꯤꯅꯁꯨ ꯍꯔꯥꯎ ꯍꯔꯥꯎ ꯍꯦꯛꯍꯜꯂꯤꯁꯤꯗꯤ ꯀꯩꯗꯧꯕꯩ ꯁꯥꯎꯗꯣꯏꯅꯣ?" ꯂꯥꯡꯂꯦꯟꯅ, "ꯁꯥꯎꯕꯒꯤ ꯋꯥ ꯅꯠꯇꯦꯅꯦ ꯏꯕꯦꯝꯃ, ꯉꯁꯤ ꯈꯛꯇ ꯑꯣꯏꯔꯝꯅꯤ ꯃꯥꯅ ꯍꯦꯛꯍꯜꯂꯛꯏꯁꯦ꯫ ꯃꯃꯥꯡ ꯃꯃꯥꯡꯗꯗꯤ ꯍꯦꯛꯍꯜꯂꯛꯄ ꯅꯠꯇꯦ꯫ ꯑꯩꯈꯣꯏꯅ ꯃꯥꯒꯤ ꯃꯇꯦꯡ ꯈꯔ ꯈꯔ ꯄꯥꯡꯕꯁꯤꯗ ꯃꯥꯁꯨ ꯏꯀꯥꯏꯗꯅ ꯍꯦꯛꯍꯜꯂꯛꯄ ꯑꯣꯏꯔꯝꯅꯤ꯫ ꯑꯗꯨꯕꯨ ꯆꯝꯄ꯭ꯔꯥ ꯑꯅꯤ ꯑꯍꯨꯝ ꯈꯛꯇ ꯉꯥꯏꯔꯤꯗꯅ ꯍꯦꯛꯏꯁꯦ꯫ ꯌꯥꯝ ꯍꯦꯛꯄꯒ ꯅꯠꯇꯦ ꯍꯥꯏꯕꯅꯤ꯫ ꯃꯥꯅ ꯃꯁꯤꯗꯩꯁꯤꯗ ꯄꯥꯈꯠꯇꯅ ꯇꯧꯔꯤ ꯃꯇꯧꯁꯦ ꯅꯨꯡꯁꯤꯗꯕꯩ ꯋꯥꯅꯤꯗ꯫" ꯂꯦꯝꯕꯤꯅ, "ꯌꯥꯔꯦꯁꯦ ꯂꯥꯎ ꯄꯤꯛꯇ꯭ꯔꯨ ꯏꯕꯦꯝꯃ꯫ ꯅꯪ ꯑꯃ ꯅꯁꯛ ꯑꯝꯇ ꯎꯗꯦ, ꯈꯣꯟꯖꯦꯜ ꯈꯛꯇꯅꯤ ꯇꯥꯔꯤꯕ꯫" ꯑꯁꯨꯝꯅ ꯃꯈꯣꯏ ꯑꯍꯨꯝ ꯄꯨꯟꯗꯨꯅ ꯍꯦꯛꯂꯛꯏꯕ ꯆꯝꯄ꯭ꯔꯥꯁꯤꯡꯗꯨ ꯑꯃꯨꯛ ꯆꯥꯃꯤꯟꯅꯔꯝꯃꯤ꯫ ꯂꯣꯏꯔꯗꯨꯅ ꯉꯁꯤꯒꯤꯗꯤ ꯃꯌꯨꯝ ꯃꯌꯨꯝꯗ ꯍꯜꯂꯒꯦ, ꯍꯌꯦꯡ ꯑꯃꯨꯛ ꯎꯅꯔꯁꯤ ꯍꯥꯏꯗꯨꯅ ꯍꯜꯂꯛꯑꯝꯃꯤ꯫ ꯂꯥꯡꯂꯦꯟ ꯍꯣꯏꯗꯅꯤ꯫ ꯂꯥꯡꯂꯦꯟꯒꯤ ꯃꯆꯤꯟ ꯃꯅꯥꯎ ꯃꯔꯤꯅꯤ꯫ ꯂꯥꯡꯂꯦꯟꯅ ꯑꯇꯣꯝꯕꯤꯅꯤ꯫ ꯃꯈꯣꯏꯒꯤ ꯏꯃꯨꯡ ꯑꯁꯤ ꯑꯋꯥꯠ ꯑꯄꯥ ꯂꯩꯇꯅ ꯑꯗꯨꯃꯛ ꯏꯪꯅ ꯂꯩꯕ ꯏꯃꯨꯡ ꯑꯃ ꯑꯣꯏꯔꯝꯃꯤ꯫ ꯂꯥꯡꯂꯦꯟꯅ ꯍꯜꯂꯛꯄ ꯎꯕꯗ ꯃꯄꯥ ꯏꯕꯨꯡꯉꯣ ꯆꯥꯎꯕꯅ, "ꯍꯜꯂꯛꯑꯦꯗꯅ꯫ ꯅꯨꯃꯤꯠꯁꯤꯕꯨ ꯉꯜꯂꯤ ꯍꯥꯏꯅ ꯈꯜꯂꯒ ꯍꯜꯂꯛꯏꯔꯥ? ꯅꯠꯇ꯭ꯔꯒ ꯈꯣꯟꯊꯤ ꯆꯥꯅꯤꯅ ꯍꯜꯂꯛꯏꯔꯣ? ꯍꯥ?" ꯂꯥꯡꯂꯦꯟꯅ, "ꯀꯩꯅꯣ ꯄꯥꯕ? ꯍꯜꯂꯛꯑꯁꯨ ꯉꯥꯡꯉꯤ, ꯍꯜꯂꯛꯇ꯭ꯔꯁꯨ ꯉꯥꯡꯉꯤ꯫ ꯇꯥꯅꯤꯡꯗꯦꯗ ꯌꯥꯝꯅ꯫" "ꯍꯣꯏ, ꯅꯆꯤꯟ ꯑꯃ ꯄꯥꯜꯂꯦꯅ ꯄꯉꯥꯡꯗ ꯉꯥꯡꯒꯅꯨꯀꯣ꯫ ꯅꯪ ꯑꯃ ꯐꯔꯣꯏꯗꯧꯔꯤ꯫ ꯅꯠꯇꯦ, ꯑꯩꯅ ꯍꯥꯏꯗꯤ ꯀꯩꯗꯧ ꯍꯜꯂꯛꯏꯅꯣ ꯍꯥꯏꯕꯅꯤ꯫" "ꯀꯩꯅꯣ? ꯅꯃꯤꯠꯇꯣ ꯎꯗ꯭ꯔꯣ ꯅꯣꯡ ꯇꯥꯗꯣꯏ ꯇꯧꯔꯤꯁꯦ? ꯑꯗꯨꯒꯤ ꯍꯜꯂꯛꯏꯅꯤ ꯀꯩꯅꯣ?" "ꯑꯣꯏ, ꯑꯩꯅ ꯂꯥꯟꯕ ꯇꯥꯔꯕ? ꯑꯩꯅ ꯍꯥꯏꯗꯤ ꯑꯁꯨꯛ ꯊꯦꯡꯅ ꯍꯜꯂꯛꯏꯁꯦ ꯀꯩꯒꯤꯅꯣ ꯍꯪꯉꯨꯕ ꯑꯩꯁꯦ ꯂꯥꯜꯂꯕ? ꯑꯣ, ꯐꯔꯦ ꯐꯔꯦ꯫ ꯑꯄꯤꯛꯄ ꯃꯤ ꯂꯥꯏꯔꯨꯅꯨ ꯍꯥꯏꯗꯣ ꯏꯆꯥ ꯇꯣꯝꯕꯤꯗ ꯊꯣꯛꯑꯦꯗꯅ꯫" ꯑꯁꯣꯝꯗꯅ ꯑꯃꯨꯛ ꯂꯥꯏꯖꯗꯣ ꯍꯜꯂꯛꯄꯒ ꯃꯅꯥꯎꯅꯨꯄꯥꯒ ꯀꯔꯤꯒꯨꯝꯕ ꯑꯃ ꯃꯨꯟꯅꯔꯤ꯫ ꯃꯈꯣꯏꯒꯤ ꯏꯃꯨꯡ ꯑꯁꯤꯁꯨ ꯏꯪꯅ ꯑꯗꯨꯃꯛ ꯂꯩ꯫ ꯂꯥꯏꯖꯅ ꯑꯍꯜꯅꯤ, ꯃꯥꯒꯤ ꯃꯈꯥꯗ ꯃꯅꯥꯎ ꯑꯃ ꯂꯩꯔꯝꯃꯤ꯫ ꯃꯈꯣꯏꯒꯤꯁꯨ ꯃꯃꯥ ꯃꯄꯥ ꯁꯨꯅ ꯂꯩ꯫ ꯂꯥꯏꯖꯅ, "ꯄꯤꯔꯛꯑꯣ ꯍꯥꯏꯕꯅꯤ, ꯊꯣꯏꯕ, ꯄꯤꯔꯛꯑꯣ, ꯑꯩꯒꯤ ꯁꯔꯨꯛ ꯄꯤꯔꯛꯑꯣ ꯍꯥꯏꯕꯅꯤ꯫" "ꯄꯤꯔꯣꯏ ꯑꯩꯗꯤ, ꯀꯩꯗꯧ ꯄꯤꯗꯣꯏꯅꯣ? ꯑꯩ ꯈꯨꯠꯇ ꯄꯥꯏꯔꯤꯁꯦ ꯑꯩꯒꯤꯅꯦ, ꯑꯩꯒꯤ꯫ ꯑꯩꯅ ꯆꯥꯗꯣꯏꯕ, ꯌꯥꯝ ꯂꯥꯎꯔꯛꯀꯅꯨ꯫" "ꯂꯥꯎꯔꯗꯤ ꯂꯥꯎꯔꯦ ꯀꯩꯅꯣ, ꯐꯩ ꯐꯩ, ꯅꯪ ꯈꯪꯅꯤꯕ꯫ ꯏꯃꯥ! ꯍꯣꯏ ꯏꯃꯥ!" ꯊꯣꯏꯕꯅ, "ꯍꯣ, ꯀꯧꯔꯁꯨ ꯇꯥꯕꯤꯔꯣꯏ ꯏꯕꯦꯝꯃ, ꯂꯩꯇꯕꯅꯤ ꯏꯃꯥꯗꯣ, ꯁꯦꯟꯗ꯭ꯔꯥꯡ ꯃꯥꯟꯕꯤ꯫" "ꯊꯣꯏꯕ!" "ꯍꯥꯎ, ꯁꯦ ꯁꯦ, ꯌꯦꯡꯉꯨ, ꯅꯃꯥꯡꯗ ꯌꯥꯁꯤ ꯀꯥꯊꯣꯛꯑꯒ ꯆꯥꯊꯣꯛꯑꯒꯦ꯫ ꯍꯥꯎꯈ꯭ꯔꯦ, ꯍꯥꯎꯈ꯭ꯔꯦ꯫ ꯑꯌꯥ, ꯀꯌꯥꯗ ꯐꯠꯇ꯭ꯔꯤꯕ ꯑꯉꯥꯡꯅꯣ꯫ ꯐꯩ ꯐꯩ, ꯃꯇꯨꯡꯗ ꯅꯪ ꯀꯩꯒꯨꯝꯕ ꯑꯃ ꯂꯩꯕꯤꯌꯣ ꯍꯥꯏꯔꯣꯕ, ꯂꯩꯔꯣꯏ ꯅꯪ ꯈꯪꯅꯤꯕ꯫" ꯇꯣꯝꯕꯅ, "ꯀꯩꯗꯧꯅꯔꯤ ꯏꯆꯥ ꯊꯣꯏꯕꯤ? ꯑꯃꯨꯛ ꯂꯥꯎꯅꯔꯕꯗꯤ?" "ꯅꯆꯥꯅꯨꯄꯥꯁꯤ ꯌꯥꯝ ꯐꯠꯇ꯭ꯔꯦ, ꯆꯥꯕ ꯊꯛꯄ ꯌꯥꯝ ꯐꯖꯗ꯭ꯔꯦ꯫" "ꯑꯗꯨꯒꯤꯕꯨ ꯏꯆꯥ ꯊꯣꯏꯕꯤ, ꯅꯪꯗꯤ ꯅꯣꯏꯍꯟꯗ꯭ꯔꯤꯅꯤꯅ ꯇꯧꯕꯗꯨꯗ ꯅꯅꯥꯎꯄꯥꯅ ꯄꯤꯖꯔꯛꯇꯕ ꯑꯣꯏꯔꯝꯅꯤ꯫" ꯊꯣꯏꯕꯅ, "ꯑꯧ, ꯆꯨꯝꯃꯦ, ꯑꯩꯈꯣꯏ ꯄꯥꯕꯅ ꯍꯥꯏꯁꯦ꯫ ꯑꯩꯈꯣꯏ ꯆꯦꯁꯦ ꯅꯣꯏꯔꯦ ꯅꯣꯏꯔꯦ ꯍꯥꯏꯃꯟꯕꯒꯤ ꯑꯩꯅ ꯄꯤꯖꯗꯕ꯫ ꯑꯗꯨꯒ ꯃꯥꯅ ꯑꯩꯁꯦ ꯆꯥꯕ ꯐꯖꯗꯕ ꯇꯥꯍꯜꯂꯦ꯫" ꯂꯥꯏꯖꯅ, "ꯌꯥꯔꯦ, ꯇꯥꯅꯤꯡꯗ꯭ꯔꯦ ꯑꯝꯇ꯫" "ꯍꯩꯃꯥ, ꯉꯥꯏꯈꯣꯅꯦ ꯏꯆꯥ ꯊꯣꯏꯕꯤ ꯅꯪꯕꯣ꯫ ꯊꯤꯗ, ꯑꯉꯥꯎꯕꯤꯁꯤꯗꯤ꯫" ꯂꯥꯏꯖ ꯐꯦꯠ ꯍꯥꯏꯗꯣꯛꯇꯨꯅ ꯆꯠꯈꯤꯔꯝꯃꯤ꯫ ꯑꯇꯩ ꯀꯩꯒꯤꯁꯨ ꯅꯠꯇꯦ, ꯃꯕꯥꯅꯤꯅ ꯉꯁꯥꯏꯗꯒꯤ ꯇꯧꯔꯤꯁꯤ꯫ ꯊꯣꯏꯕꯅ ꯀꯩꯒꯨꯝꯕ ꯑꯃ ꯆꯥꯗꯨꯅ ꯂꯩꯔꯝꯕꯗꯨ ꯂꯥꯏꯖꯅ ꯃꯥꯒꯤ ꯄꯤꯔꯛꯑꯣ ꯍꯥꯏꯅ ꯇꯧꯅꯔꯤꯕꯅꯤ꯫ ꯂꯩꯁꯥꯕꯤ ꯐꯥꯔꯕ ꯐꯥꯎꯕ ꯂꯥꯏꯖ ꯃꯥꯁꯨ ꯑꯉꯥꯡꯒ ꯃꯥꯟꯅꯩ꯫ ꯁꯣꯝꯗꯅ ꯀꯝꯗꯧꯔꯤ? ꯂꯥꯏꯔꯕꯤ ꯃꯃꯥ ꯃꯆꯥ ꯑꯅꯤꯗꯨ ꯂꯥꯎꯅꯔꯤ꯫ ꯂꯦꯝꯕꯤꯅ, "ꯀꯩꯅꯣ ꯈꯪꯗꯦꯕ, ꯄꯤ ꯄꯤ ꯄꯉꯥꯡꯗ ꯉꯥꯡꯉꯦ꯫ ꯋꯥꯔꯗꯤ ꯄꯣꯊꯥꯗꯅ ꯂꯩꯕ ꯌꯥꯗ꯭ꯔꯣ? ꯆꯀꯠ ꯆꯀꯠ ꯉꯥꯡꯂꯒ ꯅꯁꯥꯗꯣ ꯋꯥꯕ ꯐꯗꯧ ꯅꯠꯇꯦ ꯍꯥꯏꯕꯁꯤ ꯈꯪꯗ꯭ꯔꯣꯕ?" ꯁꯅꯥꯔꯩꯅ, "ꯍꯩ, ꯆꯔꯣꯏꯗꯒꯤ ꯑꯣꯜꯂꯛꯄꯤ꯫ ꯑꯩꯅ ꯑꯃ ꯉꯥꯡꯕꯗ ꯅꯪꯅ 10 ꯍꯦꯟꯅ ꯈꯨꯝꯃꯤꯅꯦꯍꯦ꯫ ꯀꯗꯣꯝ ꯊꯣꯛꯇꯧꯔꯤꯕꯅꯣ ꯈꯪꯗꯦ ꯅꯈꯣꯏ ꯑꯍꯨꯝꯁꯦ꯫ ꯑꯅꯤꯗꯨꯃꯁꯨ ꯍꯥꯏ ꯀꯥꯟꯅꯗꯦ꯫ ꯅꯈꯣꯏꯁꯦ ꯑꯃꯅ ꯍꯦꯟꯗꯦ, ꯑꯃꯅ ꯇꯥꯗꯦ꯫ ꯆꯞ ꯍꯦꯛ ꯃꯥꯟꯅꯩ꯫ ꯑꯗꯨꯅꯕꯨ ꯄꯨꯝꯕꯥ ꯁꯦꯝꯂꯛꯏꯅꯦ꯫ ꯂꯥꯛꯑꯣ, ꯌꯥꯝ ꯊꯨꯅ ꯁꯤꯗ ꯍꯤꯞꯄꯒ ꯏꯃꯥꯅ ꯉꯥꯡꯗꯧꯕ ꯃꯌꯥꯝꯗꯣ ꯉꯥꯡꯍꯧꯔꯣ꯫ ꯆꯕꯦꯡ ꯆꯕꯦꯡꯗꯣ ꯉꯥꯡꯍꯧꯔꯣꯀꯣ꯫ ꯑꯩ ꯏꯃꯥꯅ ꯄꯥꯝꯕ ꯍꯋꯥꯏꯗꯣ ꯊꯣꯡꯉꯨꯒꯦ꯫" "ꯍꯩ ꯊꯣꯔꯥꯏ ꯃꯆꯥ, ꯍꯋꯥꯏꯗꯣ ꯆꯥꯅꯤꯡꯗꯦ ꯍꯥꯏꯕꯅꯤꯅꯦ ꯑꯩ꯫ ꯑꯩꯅ ꯍꯧꯖꯤꯛ ꯂꯩꯔꯛꯄ ꯃꯅꯥ ꯃꯁꯤꯡꯗꯣ ꯃꯗꯨ ꯑꯣꯏꯅ ꯊꯣꯡꯉꯨꯅꯦꯍꯦ꯫" ꯑꯁꯨꯝꯅ ꯅꯨꯃꯤꯠ ꯑꯁꯤꯁꯨ ꯍꯧꯈ꯭ꯔꯦ꯫ ꯅꯨꯡꯊꯤꯜꯒꯤ ꯃꯇꯝꯅꯤ꯫ ꯃꯇꯥ ꯑꯍꯨꯝ ꯑꯗꯨ ꯈꯨꯟꯒꯤ ꯀꯩꯊꯦꯜ ꯇꯝꯅ ꯂꯥꯛꯄꯒꯤ ꯂꯝꯕꯤꯗꯅꯤ꯫ ꯂꯥꯏꯖꯅ, "ꯅꯨꯡꯁꯥꯁꯤꯗꯤ ꯀꯩꯗꯧꯔꯦ ꯍꯥꯏꯕꯅꯣ? ꯑꯁꯨꯛ ꯌꯥꯝ ꯁꯥꯕꯁꯤꯕꯣ? ꯑꯩꯗꯤ ꯈꯔꯒ ꯃꯨꯕꯒ ꯃꯨꯀꯥ ꯀꯥꯕꯤ ꯑꯣꯜꯂꯤ꯫" ꯂꯦꯝꯕꯤꯅ, "ꯄꯛꯇꯦꯍꯦ! ꯅꯪꯈꯛ ꯁꯥꯕꯁꯤ ꯃꯉꯥꯏ꯫ ꯇꯨꯃꯤꯟ ꯆꯠꯂꯨꯀꯣ ꯑꯗꯨꯝ꯫" ꯂꯥꯡꯂꯦꯟꯅ, "ꯂꯥꯏꯖꯥ, ꯅꯪꯒꯤ ꯈꯣꯡꯗ꯭ꯔꯨꯝꯗꯣ ꯃꯥꯗꯤ ꯅꯨꯄꯤ ꯃꯌꯨꯝꯗ ꯌꯥꯑꯣꯡ ꯏꯟꯗꯨꯅ ꯂꯩꯈ꯭ꯔꯦ ꯍꯥꯏꯅꯦ꯫ ꯑꯁ, ꯅꯪ ꯂꯩꯍꯧꯗꯕ ꯐꯩ ꯏꯕꯦꯝꯃ꯫ ꯁꯨꯅ ꯃꯔꯣꯜ ꯑꯃ ꯁꯨꯅꯤꯡꯗ꯭ꯔꯤꯕ꯫ ꯐꯔꯦ ꯐꯔꯦ, ꯃꯥꯅ ꯅꯪ ꯂꯪꯁꯦꯛ ꯄꯤꯔꯝꯃꯒ ꯃꯇꯝ ꯈꯔ ꯀꯞꯇꯅ ꯅꯪꯅ ꯂꯩꯈ꯭ꯔꯤꯗꯣ ꯑꯗꯨꯅ ꯐꯔꯦ꯫ ꯍꯌꯦꯡ ꯋꯥꯏ ꯁꯤꯗ꯭ꯔꯤꯐꯥꯎ ꯀꯞ ꯀꯞꯇꯅ ꯂꯩꯗꯣꯏ ꯁꯔꯨꯛ꯫" ꯂꯥꯏꯖꯅ, "ꯑꯁ, ꯄꯜꯂꯛꯀꯅꯨꯗ ꯃꯗꯨꯏ ꯃꯤꯗꯣ, ꯗꯥꯎꯒ ꯌꯥꯗꯧ ꯃꯥꯟꯗꯦ꯫" ꯂꯦꯝꯕꯤꯅ, "ꯀꯝꯗꯧꯁꯦꯕ ꯑꯩꯈꯣꯏ ꯑꯍꯨꯝꯁꯤꯅ? ꯄꯤꯛꯇ꯭ꯔꯨꯁꯤꯅ ꯃꯤꯈꯛꯅꯤ ꯄꯥꯎꯇꯥꯛ ꯄꯤ ꯍꯩꯗꯣꯏꯁꯦ, ꯑꯗꯨꯒ ꯃꯁꯥꯗ ꯊꯣꯛꯂꯒꯅ ꯀꯔꯤꯝ ꯈꯪꯉꯔꯣꯏ꯫" ꯂꯥꯡꯂꯦꯟꯅ, "ꯍꯧꯅꯁꯥꯅꯤ ꯀꯩꯅꯣ ꯑꯗꯨꯗꯤ꯫ ꯑꯦ, ꯋꯥꯎ, ꯂꯥꯏꯖꯥ, ꯂꯦꯝꯕꯤ, ꯇꯨ ꯌꯦꯡꯉꯣ, ꯅꯨꯄꯥ ꯑꯅꯤꯈꯛ ꯑꯁꯤꯗ ꯆꯠꯂꯤꯁꯦ꯫ ꯂꯥꯏꯖꯥ, ꯅꯪꯒꯤ ꯃꯤꯠꯆꯤꯗꯣ ꯑꯝꯇ ꯈꯠꯆꯤꯜꯂꯨ꯫ ꯍꯩꯃꯥ, ꯈꯠꯆꯤꯜꯂꯨ ꯍꯥꯏꯕꯅꯤ꯫" ꯂꯥꯏꯖꯅ, "ꯉꯥꯏꯈꯣ ꯑꯝꯇ, ꯀꯩꯅꯣꯅꯦ꯫ ꯁꯤꯠ, ꯁꯤꯠ, ꯇ꯭ꯔꯦꯡ꯫" ꯑꯁꯤ ꯍꯥꯏꯗꯨꯅ ꯂꯥꯏꯖꯅ ꯃꯤꯠꯆꯤ ꯈꯠꯆꯤꯜꯂꯤ꯫ ꯅꯨꯄꯥ ꯑꯅꯤꯗꯨꯁꯨ ꯃꯌꯥ ꯀꯥꯅ꯫ ꯊꯣꯝꯕꯅ, "ꯑꯦ, ꯄꯤꯕꯥꯅ, ꯀꯩ ꯂꯩꯁꯥꯕꯤꯅꯣꯅꯦ?" ꯂꯦꯝꯕꯤꯅ, "ꯑꯣꯏ, ꯄꯥꯈꯪ, ꯅꯌꯥꯗ ꯍꯌꯤꯡ ꯆꯪꯗꯣꯔꯤꯅꯦ꯫ ꯅꯁꯛꯅꯤ ꯅꯪ ꯉꯥꯄ꯭ꯔꯨꯝ ꯍꯦꯛ ꯃꯥꯟꯈꯩ꯫" ꯊꯣꯝꯕꯅ, ꯀꯩ ꯂꯥꯟꯈ꯭ꯔꯒꯦ ꯑꯩꯈꯣꯏꯅ? ꯃꯣꯏꯅꯁꯨ ꯏꯔꯥꯡ ꯍꯧꯔꯦ, ꯑꯗꯨꯒ ꯉꯥꯄ꯭ꯔꯨꯝ ꯃꯥꯜꯂꯤ꯫ ꯐꯖꯔꯦꯍꯦ ꯅꯣꯏꯗꯤ꯫ ꯈꯪꯗ꯭ꯔꯦ, ꯍꯥꯏꯅꯤꯡꯉꯥꯏ ꯂꯩꯇ꯭ꯔꯦ꯫" ꯄꯤꯕꯥꯅ, "ꯆꯔꯣꯏꯅꯤ ꯆꯔꯣꯏ ꯃꯣꯏꯁꯦ꯫ ꯆꯔꯣꯏ ꯂꯩꯁꯥꯕꯤꯅꯦ ꯍꯥꯏꯌꯨ, ꯑꯐꯥꯎꯕꯤ ꯂꯩꯁꯥꯕꯤꯁꯨ ꯍꯥꯏꯌꯨ꯫" ꯊꯣꯝꯕꯅ, "ꯑꯁ, ꯆꯥꯛꯈ꯭ꯔꯦꯗ, ꯅꯪꯍꯧꯗ꯭ꯔꯦ꯫ ꯑꯗꯣ ꯂꯣꯏ ꯌꯦꯡ ꯅꯨꯡꯉꯥꯏ ꯃꯣꯏ ꯑꯍꯨꯝꯁꯦ꯫ ꯍꯧꯖꯤꯛꯀꯤ ꯃꯥꯏ ꯃꯤꯠꯆꯤ ꯇ꯭ꯔꯦꯡꯗꯨꯗꯤ ꯄꯥꯜꯂꯤꯍꯦ꯫ ꯈꯨꯟꯁꯤꯗ ꯌꯥꯝ ꯆꯒꯠꯅꯕ ꯂꯩꯁꯥꯕꯤꯅꯤ ꯍꯥꯏꯅꯕ ꯑꯍꯨꯝꯗꯣ ꯑꯣꯏꯔꯝꯅꯤ꯫" ꯑꯁꯨꯝꯅ ꯅꯨꯄꯥ ꯑꯅꯤ ꯑꯗꯨꯁꯨ ꯋꯥꯔꯤ ꯁꯥꯟꯅꯗꯨꯅ ꯆꯠꯈꯤꯔꯝꯃꯤ꯫ ꯑꯁꯨꯝꯅ ꯂꯩꯁꯥꯕꯤ ꯑꯍꯨꯝ ꯑꯗꯨꯁꯨ ꯀꯩꯊꯦꯜ ꯌꯧꯔꯗꯨꯅ ꯊꯔꯣꯅ, "ꯍꯩꯃꯥ, ꯅꯈꯣꯏ ꯂꯥꯛꯑꯕ꯭ꯔꯥ?" ꯂꯦꯝꯕꯤꯅ, "ꯂꯥꯛꯑꯦ꯫" "ꯐꯔꯦ, ꯐꯔꯦ꯫ ꯑꯗꯨ ꯅꯣꯏꯕꯨ ꯁꯦꯜꯗꯤ ꯍꯌꯦꯡ ꯇꯧꯅꯔꯁꯤꯗꯅ꯫ ꯉꯁꯤꯗꯤ ꯄꯤꯕ ꯅꯨꯡꯉꯥꯏꯇ꯭ꯔꯦ꯫ ꯐꯅꯦꯛꯇꯨꯗꯤ ꯊꯅꯝꯂꯣ꯫" ꯂꯥꯡꯂꯦꯟꯅ, "ꯍꯣꯏ ꯏꯅꯦ, ꯍꯌꯦꯡꯗꯣ ꯁꯣꯏꯗꯅ ꯍꯦꯛ ꯄꯤꯕꯤꯔꯣ꯫ ꯑꯩꯈꯣꯏꯁꯨ ꯂꯪ ꯂꯩꯒꯗꯕ ꯑꯗꯨꯏꯅꯦ꯫ ꯐꯔꯦ ꯏꯅꯦ, ꯑꯗꯨꯗꯤ ꯑꯩꯈꯣꯏꯃꯨꯛ ꯆꯠꯂꯒꯦ꯫" "ꯍꯣꯏ, ꯍꯣꯏ, ꯍꯣꯏ꯫" ꯂꯥꯏꯖꯅ, "ꯑꯕꯣꯛ ꯁꯈꯤꯒꯤ ꯁꯤꯡꯖꯨꯗꯣ ꯆꯥꯈꯤꯁꯤꯔꯣ? ꯀꯨꯏꯔꯦ ꯆꯥꯗꯕꯁꯨ꯫" ꯂꯦꯝꯕꯤꯅ, "ꯌꯥꯕꯖꯥꯠꯅꯤ ꯆꯥꯕ꯫ ꯂꯥꯛꯑꯣ ꯑꯗꯨꯗꯤ꯫" ꯂꯥꯡꯂꯦꯟꯅ, "ꯑꯕꯣꯛ, ꯁꯤꯡꯖꯨ ꯈꯤꯇ ꯇꯝꯕꯤꯌꯨꯗꯅ꯫" "ꯍꯣꯏ, ꯍꯣꯏ, ꯍꯣꯏ, ꯇꯝꯊꯣꯛꯀꯦ꯫ ꯑꯩꯈꯣꯏꯁꯨ ꯆꯔꯣꯏ ꯑꯍꯨꯝꯒꯤ꯫" ꯂꯦꯝꯕꯤꯅ, "ꯀꯩꯅꯣ ꯍꯥꯏꯁꯤꯕꯣ? ꯑꯩꯈꯣꯏꯁꯦ ꯆꯔꯣꯏꯒ ꯆꯥꯡꯗꯝꯅꯔꯛꯏꯁꯤꯕꯨ ꯀꯩꯒꯤꯅꯣ ꯑꯕꯣꯛ?" "ꯑꯕꯣꯛꯅ ꯅꯨꯡꯁꯤꯗꯅ ꯍꯥꯏꯕꯅꯤꯗ꯫ ꯑꯗꯨꯒ ꯅꯈꯣꯏꯁꯨ ꯅꯆꯤꯟꯗꯣ ꯌꯥꯝꯅ ꯌꯥꯎꯕꯗꯨꯗ꯫" ꯂꯦꯝꯕꯤꯅ, "ꯏꯁ, ꯑꯗꯨꯗꯤ ꯑꯩꯈꯣꯏꯁꯦ ꯆꯤꯟ ꯀꯟꯕꯤ ꯇꯥꯔꯦꯅꯦ ꯑꯕꯣꯛ꯫" "ꯀꯟꯗꯦꯗ, ꯀꯟꯗꯦꯗ꯫ ꯑꯕꯣꯛꯅ ꯑꯁꯨꯝ ꯍꯥꯏꯕꯅꯤ꯫ ꯁꯦ, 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 ꯅꯣꯏꯒꯤ ꯁꯤꯡꯖꯨꯗꯣ ꯁꯤꯗ ꯂꯩ꯫ ꯏꯁꯨ ꯑꯍꯨꯝꯕꯨ ꯀꯗꯥꯏ ꯀꯗꯥꯏꯗꯒꯤ ꯈꯪꯅꯔꯤꯒꯦ? ꯍꯧꯖꯤꯛ ꯃꯇꯝꯁꯦ ꯌꯥꯝꯅ ꯂꯨꯔꯦ꯫ ꯑꯗꯨꯅ ꯅꯤꯁꯥ ꯄꯨꯁꯥ ꯆꯥꯗꯕ ꯏꯁꯨ ꯅꯨꯄꯥ ꯊꯤꯌꯨꯀꯣ ꯅꯈꯣꯏ꯫ ꯁꯛꯇꯤ ꯊꯤꯔꯁꯨ ꯀꯩꯁꯨ ꯀꯥꯏꯗꯦ꯫ ꯁꯨꯅꯤꯡ ꯅꯣꯝꯅꯤꯡꯕ, ꯅꯤꯁꯥ ꯄꯁꯥ ꯆꯥꯗꯕ ꯌꯦꯡꯒꯗꯧꯅꯤ꯫" ꯂꯥꯡꯂꯦꯟꯅ, "ꯌꯦꯡꯅꯤ꯫ ꯈꯣꯏ ꯂꯥꯏꯖꯁꯦ ꯈꯔ ꯍꯥꯏꯌꯣ ꯑꯕꯣꯛ꯫ ꯃꯥꯗꯤ ꯅꯨꯄꯥꯗꯣ ꯐꯔꯁꯨ, ꯑꯁꯤꯗꯤ ꯑꯩꯒꯤ ꯑꯄꯥꯝꯕ ꯃꯑꯣꯡ ꯑꯣꯏꯗꯦ, ꯑꯁꯤꯗꯤ ꯅꯦꯝꯃꯤ, ꯑꯁꯤꯗꯤ ꯃꯨꯃꯜꯂꯤ, ꯑꯁ, ꯑꯃꯨꯛꯇꯣꯏꯕ ꯈꯟꯈꯤꯕꯁꯤꯅ, ꯈꯟꯈꯤꯕꯁꯤꯅ꯫" ꯂꯦꯝꯕꯤꯅ, "ꯑꯗꯨꯕꯨꯗꯤ ꯈꯜꯂꯛ ꯈꯜꯂꯛꯀ ꯀꯣꯏꯖꯣꯝꯕ ꯑꯣꯡꯅꯩꯗꯣ ꯇꯧꯗꯣꯔꯤꯕꯅꯤꯗ꯫ ꯑꯕꯣꯛꯀꯤ ꯋꯥꯗꯤꯅꯦ, ꯂꯥꯏꯔ ꯏꯅꯥꯛ ꯈꯨꯟꯕ ꯀꯩꯁꯨ ꯃꯊꯧ ꯇꯥꯗꯦ꯫ ꯁꯨꯅꯤꯡ ꯅꯣꯝꯅꯤꯡꯕ, ꯅꯤꯁꯥ ꯆꯥꯗꯕ ꯊꯤꯌꯣ ꯁꯤꯗ ꯂꯩꯔꯦꯍꯦ꯫ ꯁꯨꯕꯕꯨ ꯀꯜꯂꯗꯤ ꯅꯣꯡꯃ ꯅꯠꯇ꯭ꯔꯒ ꯅꯣꯡꯃ ꯅꯨꯡꯉꯥꯏꯔꯛꯀꯗꯣꯏ꯫ ꯈꯥꯡꯕꯕꯨ ꯀꯜꯂꯒ ꯐꯝꯃꯦꯟ ꯐꯝꯃꯤ ꯍꯥꯏꯕꯗꯣ ꯈꯪꯕ ꯅꯠꯇ꯭ꯔꯣ ꯅꯈꯣꯏꯕꯣ?" ꯂꯥꯏꯖꯅ, "ꯍꯣꯏ, ꯑꯕꯣꯛꯅ ꯍꯥꯏꯗꯨꯁꯨ ꯆꯨꯝꯃꯤ꯫ ꯑꯗꯣ ꯑꯕꯣꯛ, ꯑꯩꯈꯣꯏꯗꯤ ꯇꯜꯂꯦꯗ ꯌꯨꯝꯒ ꯄꯥꯟꯕ꯫ ꯄꯥꯜꯂꯔꯣꯏꯁꯤꯔ ꯈꯪꯗꯦ꯫ ꯑꯗꯨꯏ ꯁꯔꯨꯛ ꯂꯩꯇ ꯂꯥꯏꯔ ꯃꯌꯥꯝꯒꯤ ꯁꯦꯕꯥ ꯇꯧꯔꯒ ꯑꯣꯏꯅ ꯂꯩꯈ꯭ꯔꯁꯤꯔ ꯍꯥꯏꯅꯁꯨ ꯈꯜꯂꯤ ꯄꯣꯠꯅꯤꯗ꯫" "ꯌꯥꯗꯦ, ꯌꯥꯗꯦ꯫ ꯌꯨꯝ ꯄꯥꯜꯂꯁꯨꯅꯦ, ꯃꯌꯥꯝꯒꯤ ꯁꯦꯕꯥ ꯇꯧꯕ ꯑꯗꯨꯝ ꯌꯥꯏ ꯀꯩꯅꯣꯅꯦ, ꯏꯁꯨꯁꯥ꯫" ꯂꯦꯝꯕꯤꯅ, "ꯑꯕꯣꯛ, ꯁꯤꯡꯖꯨꯁꯤꯁꯨ ꯌꯥꯝ ꯍꯥꯎꯔꯤ꯫ ꯃꯇꯝꯁꯤꯁꯨ ꯑꯥ ꯌꯧꯁꯤꯟꯈ꯭ꯔꯦ ꯋꯥꯔꯤꯗ꯫ ꯃꯊꯪ ꯑꯃꯨꯛ ꯋꯥꯔꯤ ꯃꯈꯥ ꯆꯠꯊꯔꯁꯤ꯫ ꯉꯁꯤꯒꯤꯗꯤ ꯍꯜꯂꯒꯦ ꯑꯕꯣꯛ꯫ ꯁꯦ, ꯁꯦꯜꯗꯨ ꯁꯤꯗ ꯂꯩꯔꯦ ꯑꯕꯣꯛ꯫" ꯂꯥꯡꯂꯦꯟꯅ, "ꯂꯦꯝꯕꯤꯌꯥ, ꯏꯃꯥꯗꯨꯁꯨ ꯄꯨꯟꯅ ꯍꯟꯃꯤꯟꯅꯔꯁꯤꯗꯅ꯫" ꯂꯦꯝꯕꯤꯅ, "ꯃꯥꯗꯤ ꯉꯁꯤ ꯀꯩꯊꯦꯜ ꯆꯠꯍꯧꯗꯕꯅꯤ, ꯃꯁꯥ ꯉꯝꯗꯦꯅ꯫" ꯂꯥꯡꯂꯦꯟꯅ, "ꯑꯣ, ꯑꯗꯨꯗꯤ ꯍꯜꯂꯁꯤ ꯂꯥꯛꯑꯣ꯫" ꯍꯜꯂꯛꯄꯒꯤ ꯂꯝꯕꯤꯗꯅꯤ ꯈꯨꯟꯒꯤ ꯑꯉꯥꯡ ꯅꯨꯄꯥ ꯃꯆꯥ ꯑꯃꯅ ꯊꯦꯕꯣꯅ ꯍꯥꯏꯔꯛꯂꯝꯃꯤ꯫ "ꯑꯐꯥꯎꯕꯤ ꯑꯍꯨꯝ, ꯅꯣꯏ ꯑꯝꯇ ꯉꯥꯏꯈꯣ꯫" ꯂꯦꯝꯕꯤꯅ, "ꯀꯩꯅꯣ ꯏꯕꯨꯡꯉꯣ ꯅꯞꯆꯣꯕ? ꯅꯅꯞꯅꯦꯅ ꯊꯨꯠ ꯊꯥ ꯊꯨꯠ ꯊꯥ꯫ ꯌꯦꯡꯅꯤꯡꯗꯦꯍꯦ꯫ ꯀꯩꯅꯣ, ꯁꯠ ꯁꯠ ꯍꯥꯏꯔꯣ꯫ ꯑꯉꯥꯡꯅꯤꯅ ꯅꯨꯡꯁꯤꯔꯩ ꯃꯆꯦꯠ ꯑꯃꯠꯇ ꯍꯦꯛ ꯌꯥꯎꯗꯦ꯫ ꯃꯅꯤꯡ ꯂꯩꯀꯥꯏꯒꯤ ꯇꯥ ꯁꯦꯟꯖꯥꯎ ꯄꯥꯏꯕꯅ ꯅꯣꯏ ꯑꯍꯨꯝꯃꯛ ꯄꯥꯝꯃꯤ꯫ ꯅꯣꯏ ꯑꯍꯨꯝꯃꯛ ꯃꯥꯅ ꯂꯧꯅꯤ, ꯅꯨꯄꯥ ꯀꯣꯏꯕ ꯌꯥꯔꯣꯏꯅ ꯍꯥꯏꯔꯛꯄꯅꯤ꯫ ꯅꯣꯏ ꯑꯍꯨꯝ ꯂꯧꯔꯗꯤ ꯌꯥꯝ ꯅꯨꯡꯁꯤꯅꯅ ꯂꯩꯗꯧ ꯃꯥꯜꯂꯦꯁꯨ ꯍꯥꯏ꯫" "ꯑꯣ, ꯑꯗꯨꯒ ꯅꯪꯅ ꯑꯗꯨꯒꯤ ꯄꯥꯎ ꯇꯝꯕꯤꯕꯒꯤ ꯁꯦꯜ ꯀꯌꯥ ꯂꯧꯕ?" "ꯀꯩꯅꯣ, ꯂꯧꯗꯦ ꯀꯩꯅꯣ ꯑꯩꯗꯤ꯫ ꯃꯥꯅ ꯄꯤꯔꯛꯄꯅꯤ, ꯂꯨꯄꯥ 2 ꯄꯤꯔꯦ, ꯉꯥꯃꯨꯛ ꯆꯥꯅꯕ꯫" ꯅꯥꯀꯟꯗꯒꯤ ꯂꯥꯏꯖꯅ, "ꯑꯗꯨꯗꯤ ꯑꯩꯅ ꯑꯃꯨꯛ ꯅꯨꯡꯁꯤꯅ ꯄꯥꯎ ꯄꯨꯔꯛꯄꯒꯤ ꯅꯨꯡꯅ ꯊꯣꯝꯕ ꯇꯥꯔꯦ꯫ ꯑꯗꯨꯒ ꯁꯤꯃꯨꯛꯅꯦ, ꯅꯣꯏ ꯁꯦꯟꯖꯥꯎ ꯄꯥꯏꯕ ꯃꯕꯨꯛꯇ ꯁꯅꯥꯕꯨꯟ ꯌꯦꯞꯄ ꯃꯥꯟꯕꯗꯨꯗ ꯇꯝꯃꯨꯁꯨ꯫ ꯃꯣꯏ ꯂꯩꯁꯥꯕꯤ ꯑꯍꯨꯝꯅ ꯄꯨꯀꯪ ꯅꯉꯣꯟꯗ ꯂꯩꯕꯗꯤ ꯂꯥꯏꯔꯗꯅ ꯃꯤꯅꯥꯏ ꯐꯥꯎꯕ ꯑꯣꯏꯕꯤꯔꯣꯏ ꯍꯥꯏꯔꯛꯑꯦꯅ ꯍꯥꯏꯁꯨ ꯆꯠꯂꯣ꯫" ꯑꯁꯤ ꯍꯥꯏꯗꯨꯅ ꯂꯥꯏꯖꯅ ꯊꯦꯕꯣꯗ ꯅꯨꯡꯅ ꯊꯣꯝꯃꯝꯃꯤ꯫ ꯊꯦꯕꯣꯁꯨ ꯅꯥꯔ ꯃꯥꯜꯂꯦ, ꯀꯞ ꯀꯞꯇꯨꯅ ꯁꯦꯟꯖꯥꯎ ꯄꯥꯏꯕꯒꯤ ꯃꯅꯥꯛꯇ ꯆꯠꯈꯤꯔꯝꯃꯤ꯫ ꯂꯥꯏꯖꯅ, "ꯎꯁꯤꯠꯇ꯭ꯔꯤꯅꯤ ꯀꯥꯏꯅ꯫ ꯋꯥꯡ ꯆꯥꯎꯕ, ꯃꯁꯥ ꯄꯥꯔꯞ ꯆꯦꯡꯇꯛ, ꯑꯗꯩ ꯃꯤꯠꯀ ꯈꯨꯇꯛ ꯇꯧꯕ ꯃꯥꯟꯖ ꯑꯃ ꯉꯥꯏꯔꯤꯕ ꯑꯩꯕꯨ ꯃꯣꯏ ꯀꯥꯡꯗ꯭ꯔꯨꯝ ꯇꯤꯟ ꯆꯪꯕ ꯃꯥꯟꯕ ꯌꯨꯃꯥꯏ ꯆꯦꯟꯕꯗꯨꯗ ꯂꯩꯕꯤꯗꯧ ꯃꯥꯟꯕ꯭ꯔꯥ ꯍꯥꯏꯕꯅꯤꯗ꯫ ꯏ ꯌꯥꯝ ꯀꯥꯏꯀꯣ꯫" ꯂꯥꯡꯂꯦꯟꯅ, "ꯅꯨꯡꯁꯤꯕꯗ ꯑꯋꯥꯡꯕ ꯄꯤꯛꯄ ꯊꯤꯕ, ꯐꯖꯕꯒ ꯑꯝ ꯊꯤꯖꯔꯣꯏ꯫ ꯊꯃꯣꯏ ꯊꯃꯣꯏ ꯇꯤꯟꯅꯗꯧꯕ ꯄꯥꯝꯃꯤ꯫ ꯈꯣꯏꯃꯨ ꯍꯥꯏꯕ ꯃꯤꯠꯌꯥꯝꯕꯗꯣ ꯑꯩꯒ ꯋꯥꯈꯜ ꯃꯥꯟꯅꯗꯕꯒꯤ ꯇꯣꯛꯅꯈ꯭ꯔꯤꯅꯤ꯫ ꯑꯗꯨꯒ ꯁꯦꯟꯖꯥꯎ ꯄꯥꯏꯕ ꯍꯥꯏꯕ ꯁꯥꯃꯨ ꯃꯥꯟꯕꯗꯨꯅ ꯏꯔꯥꯡ ꯀꯗꯧꯔꯛ ꯁꯥꯔꯤ꯫ ꯑꯗꯨꯁꯨ ꯑꯩꯈꯣꯏ ꯑꯍꯨꯝꯃꯛꯇ꯫ ꯃꯥꯏꯗꯨꯗꯤ ꯎꯁꯤꯠꯇꯕꯅꯦ꯫" ꯂꯦꯝꯕꯤꯅ, "ꯎꯁꯤꯠꯇꯕꯅꯦ, ꯎꯁꯤꯠꯇꯕ꯫ ꯌꯥꯅꯤꯅ ꯄꯪꯇꯧ ꯇꯧꯔꯤꯅꯦ꯫ ꯏꯇꯥ ꯂꯥꯡꯂꯦꯟꯒ ꯇꯥ ꯈꯣꯏꯃꯨꯒ ꯈꯪꯅꯔꯝꯃꯤ ꯍꯥꯏꯕꯁꯨ ꯈꯪꯉꯤꯅꯦ, ꯂꯩꯀꯥꯏ ꯃꯁꯦꯟ ꯑꯣꯏꯕꯅꯤꯅ꯫ ꯑꯗꯨꯒ ꯃꯥꯒꯁꯨ ꯇꯤꯟꯅꯔꯤꯕꯅꯤ꯫ ꯑꯗꯨꯒ ꯍꯧꯖꯤꯛꯅ ꯑꯩꯈꯣꯏꯗ ꯃꯥꯏ ꯑꯣꯟꯁꯤꯜꯂꯛꯄꯒ ꯁꯥꯔꯗꯅ꯫ ꯈꯪꯅꯤꯗꯅ ꯑꯗꯨꯕꯨꯗꯤ꯫ ꯊꯦꯡꯅꯕ ꯃꯤꯀꯨꯞꯇ ꯅꯨꯡꯉꯥꯏꯅꯤꯕ꯫ ꯍꯥꯏꯗꯣꯛꯀꯦ ꯑꯩ ꯅꯨꯄꯥꯗꯁꯨ꯫" ꯂꯦꯝꯕꯤꯗꯤ ꯍꯥꯟꯅꯗꯩ ꯅꯨꯄꯥ ꯀꯣꯏꯗꯨꯅ ꯂꯩꯕꯅꯤ꯫ ꯄꯥꯛ ꯄꯥꯛ ꯎꯅꯔꯝꯗꯦ꯫ ꯑꯗꯨꯒ ꯂꯥꯡꯂꯦꯟ ꯑꯃꯗꯤ ꯂꯥꯏꯖ ꯑꯅꯤꯗꯤ ꯂꯥꯏꯕꯛ ꯇꯤꯟꯅꯗꯕ ꯍꯥꯏꯒꯗ꯭ꯔꯥ, ꯀꯥꯏꯅꯈꯤꯔꯝꯃꯤ꯫ ꯁꯣꯝꯗꯅ ꯊꯦꯕꯨ ꯀꯞ ꯀꯞꯇꯨꯅ ꯁꯦꯟꯖꯥꯎ ꯄꯥꯏꯕꯅ ꯂꯩꯔꯤꯕ ꯃꯐꯝꯗꯨꯗ ꯂꯥꯛꯇꯨꯅ ꯀꯞꯅ ꯀꯞꯅ ꯄꯥꯎ ꯇꯝꯂꯤ꯫ "ꯇꯥ ꯁꯦꯟꯖꯥꯎ ꯄꯥꯏꯕ, ꯅꯪꯅ ꯍꯥꯏꯌꯨ ꯍꯥꯏꯕꯗꯣ ꯂꯣꯏ ꯍꯥꯏꯔꯝꯃꯦ꯫ ꯑꯗꯨ ꯍꯥꯏꯕꯒꯤ ꯑꯩꯒꯤ ꯂꯥꯏꯕꯛ ꯑꯇꯣꯡꯕꯁꯤꯗ ꯅꯨꯡꯅ ꯊꯣꯝꯃꯛꯏꯕ꯫ ꯇꯨ ꯌꯦꯡꯉꯣ꯫" ꯃꯔꯥꯏꯕꯛ ꯑꯇꯣꯡꯕ ꯑꯗꯨꯗ ꯑꯃꯨꯛꯁꯨ ꯃꯈꯨꯠꯅ ꯄꯥꯏꯗꯨꯅ ꯌꯦꯡꯍꯜꯂꯝꯃꯤ꯫ ꯃꯆꯤꯟꯗꯁꯨ, "ꯑꯌꯣ, ꯑꯩꯁꯤꯅꯦ꯫ ꯅꯨꯄꯥ ꯑꯅꯤ ꯄꯥꯝꯃꯨꯕꯒꯤ ꯂꯥꯏꯕꯛ ꯑꯇꯣꯡꯕꯁꯦ ꯍꯦꯟꯅ ꯇꯣꯡꯈꯤꯗꯧꯔꯦ꯫" ꯁꯦꯟꯖꯥꯎ ꯄꯥꯏꯕꯅ, "ꯍꯩ, ꯌꯥꯔꯦ꯫ ꯅꯪꯒꯤ ꯆꯣꯏꯇ꯭ꯔꯪ ꯄꯥꯇ꯭ꯔꯪꯗꯣ ꯉꯥꯡꯗꯅ ꯂꯩꯔꯅꯨ꯫ ꯑꯇꯩ ꯀꯩ ꯀꯩ ꯍꯥꯏꯔꯛꯏ ꯃꯈꯣꯏ ꯑꯍꯨꯝꯅ?" "ꯍꯣ, ꯑꯗꯨꯕꯨꯔꯣ? ꯃꯣꯏꯒꯤ ꯁꯦꯟꯖꯥꯎ ꯄꯥꯏꯕ ꯃꯕꯨꯛꯇ ꯁꯅꯥꯕꯨꯟ ꯌꯦꯞꯄ ꯃꯥꯟꯕꯗꯨꯗ ꯇꯝꯃꯨꯁꯣ꯫ ꯃꯣꯏ ꯂꯩꯁꯥꯕꯤ ꯑꯍꯨꯝꯅ ꯄꯨꯀꯪ ꯅꯉꯣꯟꯗ ꯂꯩꯕꯗꯤ ꯂꯥꯏꯔꯗꯅ ꯃꯤꯅꯥꯏ ꯐꯥꯎꯕ ꯑꯣꯏꯕꯤꯔꯣꯏ ꯍꯥꯏꯔꯛꯑꯦꯅ ꯍꯥꯏꯔꯨꯁꯣꯅ ꯍꯥꯏꯔꯛꯑꯦ꯫ ꯑꯗꯨꯒ ꯇꯥ ꯁꯦꯟꯖꯥꯎ ꯄꯥꯏꯕꯒꯤ ꯄꯥꯎ ꯄꯨꯔꯛꯄꯩꯅꯦꯅ ꯅꯨꯡꯅ ꯊꯣꯝꯃꯛꯄꯗ ꯑꯩ ꯂꯥꯏꯕꯛ ꯑꯇꯣꯡꯕꯁꯤꯗ ꯄꯥꯟꯈ꯭ꯔꯦꯅꯦ꯫" "ꯀꯔꯤꯅꯣ? ꯑꯩꯕꯨ ꯃꯤꯅꯥꯏ ꯐꯥꯎꯕ ꯑꯣꯏꯕꯤꯔꯣꯏ ꯍꯥꯏꯕ? ꯑꯆꯠꯆꯥ! ꯁꯦꯟꯖꯥꯎ ꯄꯥꯏꯕ ꯑꯩꯒꯤ ꯅꯨꯄꯤ ꯑꯣꯏꯖꯧ ꯍꯥꯏꯕꯅꯤ꯫ ꯃꯄꯨꯟꯁꯤ ꯆꯨꯞꯄꯒꯤ ꯃꯈꯣꯏ ꯀꯥꯏꯅꯗꯅ ꯑꯩꯒꯤ ꯅꯥꯛꯇ ꯂꯩꯖꯧ ꯍꯥꯏꯕꯅꯤ꯫ ꯌꯥꯗ꯭ꯔꯒꯅ ꯑꯩ ꯀꯅꯥꯅꯣ ꯈꯪꯍꯟ ꯇꯥꯕꯅꯤ꯫" ꯈꯨꯟ ꯑꯁꯤꯗ ꯁꯦꯜ ꯄꯥꯏꯔꯦ ꯍꯥꯏꯅ, ꯃꯥ ꯃꯉꯥꯏꯔꯦ ꯍꯥꯏꯅ ꯆꯠꯄ ꯃꯤꯁꯛꯅꯤ ꯁꯦꯟꯖꯥꯎ ꯄꯥꯏꯕ ꯍꯥꯏꯔꯤꯕ ꯅꯨꯄꯥ ꯑꯁꯤ꯫ ꯑꯁꯨꯝꯅ ꯃꯊꯪꯒꯤ ꯅꯨꯃꯤꯠ ꯑꯃꯨꯛ ꯌꯧꯔꯛꯂꯤ꯫ ꯉꯁꯤꯗꯤ ꯃꯇꯥ ꯑꯍꯨꯝ ꯍꯧꯅꯗꯨꯅ ꯃꯌꯨꯝ ꯄꯥꯟꯈ꯭ꯔꯕꯤ ꯂꯦꯝꯕꯤꯒꯤ ꯃꯆꯦꯒꯤ ꯃꯅꯥꯛꯇ ꯂꯥꯛꯑꯝꯃꯤ꯫ ꯈꯨꯟ ꯑꯁꯤꯒꯤ ꯍꯦꯛ ꯊꯪꯅꯕ ꯈꯨꯟꯗ ꯄꯥꯟꯕꯅꯤ꯫ ꯂꯥꯛꯄꯒꯤ ꯂꯝꯕꯤꯗꯅꯤ ꯑꯉꯥꯡ ꯑꯄꯤꯁꯛ ꯑꯃꯈꯛ ꯂꯝꯕꯤꯒꯤ ꯆꯤꯗꯥꯏꯗ ꯐꯝꯗꯨꯅ ꯀꯞꯂꯤꯕꯗꯨ ꯎꯕꯗ ꯑꯍꯨꯝ ꯑꯗꯨ ꯌꯦꯡꯅꯗꯨꯅ ꯂꯥꯏꯖꯅ, "ꯀꯩꯅꯣ, ꯅꯨꯡꯊꯤꯜꯁꯤꯗ ꯂꯥꯏ ꯊꯣꯛꯑꯖꯥꯠꯂꯣ ꯇꯧꯔꯤꯁꯦ? ꯑꯉꯥꯡꯒꯤ ꯃꯈꯣꯜꯒ ꯁꯥꯔꯒ?" ꯂꯥꯡꯂꯦꯟꯅ, "ꯈꯪꯗꯦ ꯏꯕꯦꯝꯃ, ꯑꯩꯗꯤ ꯀꯤꯕꯨ ꯀꯤꯖꯔꯦ꯫ ꯀꯃꯥꯏ ꯇꯧꯅꯤ?" ꯂꯦꯝꯕꯤꯅ, "ꯀꯩꯁꯨ ꯇꯧꯔꯣꯏꯗ, ꯂꯥꯛꯑꯣ ꯆꯪꯉꯨꯁꯤ꯫" ꯑꯁꯤ ꯍꯥꯏꯗꯨꯅ ꯀꯞꯂꯤꯕ ꯑꯉꯥꯡ ꯑꯗꯨꯒꯤ ꯃꯅꯥꯛꯇ ꯆꯪꯁꯤꯜꯂꯛꯂꯝꯃꯤ ꯑꯍꯨꯝꯗꯨ꯫ ꯎꯔꯤ, ꯃꯈꯨꯠ ꯃꯁꯥ ꯏꯃꯣꯠ ꯃꯣꯠꯅ ꯃꯟꯖꯨꯅꯔꯕ ꯐꯤꯖꯣꯜꯅ ꯂꯩꯇꯦꯡ ꯑꯣꯏꯗꯨꯅ ꯃꯥꯏꯊꯣꯡꯗ ꯑꯋꯥꯕ ꯑꯃꯗꯤ ꯑꯔꯥꯝ ꯈꯧꯔꯥꯡꯕꯒꯤ ꯁꯛꯇꯝ ꯑꯗꯨꯗ ꯅꯤꯡꯉꯝꯗꯕꯒꯤ ꯄꯤꯔꯥꯡꯅ ꯃꯅꯤꯡ ꯇꯝꯅ ꯑꯌꯦꯠꯄ ꯑꯃꯠꯇ ꯌꯥꯎꯗꯅ ꯇꯥꯍꯜꯂꯤꯕ ꯄꯤꯔꯥꯡ ꯑꯗꯨꯕꯨ ꯎꯕꯗ ꯑꯍꯨꯝ ꯑꯗꯨ ꯅꯨꯡꯉꯥꯏꯇ ꯑꯉꯥꯡ ꯑꯗꯨꯗ ꯑꯣꯟꯁꯤꯟꯗꯨꯅ ꯂꯦꯝꯕꯤꯅ ꯍꯥꯏꯔꯛꯂꯝꯃꯤ, "ꯏꯕꯨꯡꯉꯣ, ꯅꯪꯕꯨ ꯀꯩꯗꯧꯔꯒꯦ? ꯀꯩꯒꯤ ꯀꯞꯂꯤꯕꯅꯣ? ꯃꯐꯝꯁꯤꯗꯗꯤ ꯀꯔꯤꯒꯤ ꯅꯇꯣꯝꯇ ꯂꯩꯔꯤꯕꯅꯣ?" "ꯀꯅꯥꯒ ꯂꯥꯛꯄꯅꯣ ꯅꯪꯕꯣ? ꯆꯤꯆꯦꯗ ꯁꯦꯡꯅ ꯍꯥꯏꯌꯨꯁꯦ꯫" ꯂꯥꯏꯖꯅ, "ꯀꯞꯀꯅꯨꯁꯦ, ꯀꯞꯄꯗꯤ ꯃꯁꯛ ꯊꯤꯖꯤꯜꯂꯤ, ꯑꯗꯨꯅ ꯀꯞꯀꯅꯨ꯫" ꯂꯥꯡꯂꯦꯟꯅ, "ꯀꯤꯒꯅꯨ, ꯑꯩꯈꯣꯏ ꯀꯩꯁꯨ ꯇꯧꯔꯣꯏ꯫ ꯀꯩꯒꯤ ꯀꯞꯄꯤꯅꯣ ꯍꯥꯏꯔꯣ ꯑꯩꯈꯣꯏꯗ꯫" ꯑꯉꯥꯡ ꯑꯗꯨꯅ ꯂꯩꯁꯥꯕꯤ ꯑꯍꯨꯝ ꯑꯗꯨꯗ ꯇꯔꯨ ꯇꯔꯨ ꯄꯥꯡꯂꯤꯕ ꯃꯤꯠꯁꯅꯥ ꯑꯅꯤꯗꯨꯅ ꯌꯦꯡꯉꯛꯇꯨꯅ ꯑꯁꯨꯝꯅ ꯍꯥꯏꯔꯛꯂꯝꯃꯤ꯫ "ꯆꯤꯆꯦ, ꯑꯩꯁꯦ ꯆꯥꯛꯁꯨ ꯌꯥꯝ ꯂꯥꯝꯕ, ꯑꯗꯨꯒ ꯑꯩꯁꯦ ꯏꯃꯥꯇꯣꯟꯒ ꯂꯩꯌꯦ꯫ ꯄꯥꯕꯗꯤ ꯂꯥꯡꯐꯩꯗ ꯁꯦꯜ ꯇꯥꯟꯕ ꯆꯠꯈꯤ꯫ ꯄꯥꯕ ꯂꯩꯔꯗꯤ ꯑꯩꯁꯦ ꯏꯃꯥꯅ ꯂꯨꯅ ꯇꯧꯋꯦ, ꯂꯩꯇ꯭ꯔꯗꯤ ꯑꯩꯕꯨ ꯊꯤꯅ ꯊꯤꯅ ꯇꯧꯋꯦ꯫ ꯍꯧꯖꯤꯛꯁꯨ ꯑꯩꯅ ꯆꯥꯛ ꯂꯥꯝꯃꯦ ꯍꯥꯏꯕꯗ ꯅꯊꯤꯕꯣꯡ ꯆꯥꯅꯕ ꯆꯥꯛ ꯂꯩꯇꯦ ꯍꯥꯏꯗꯨꯅ ꯆꯩꯌꯦ꯫ ꯑꯗꯨꯒ ꯃꯥꯗꯤ ꯀꯦꯔꯒ ꯆꯠꯈ꯭ꯔꯦ꯫ ꯃꯥ ꯍꯜꯂꯛꯇ꯭ꯔꯤ ꯐꯥꯎ ꯌꯨꯝꯁꯨ ꯁꯣ ꯂꯣꯟꯗꯨꯅ ꯊꯅꯝꯃꯦ꯫ ꯑꯗꯨꯗ ꯑꯩꯁꯨ ꯆꯥꯛ ꯂꯥꯝꯃꯟꯈꯤꯕꯒꯤ ꯀꯞꯄꯅꯤ꯫ ꯑꯩꯒꯤ ꯏꯃꯥ ꯑꯁꯦꯡꯕꯗꯨ ꯂꯩꯔꯝꯂꯗꯤ ꯑꯩꯅ ꯆꯥꯛ ꯂꯥꯝꯃꯦ ꯍꯥꯏꯕꯗꯨ ꯄꯤꯖꯔꯝꯅꯤꯀꯣ꯫ ꯀꯩꯒꯤꯅꯣ ꯈꯪꯗꯦ, ꯏꯃꯥꯅ ꯑꯩ ꯊꯥꯗꯣꯛꯑ ꯆꯠꯈ꯭ꯔꯤꯁꯦ꯫ ꯑꯩꯁꯨ ꯃꯥꯏ ꯃꯇꯨꯡ ꯏꯟꯅꯔꯝꯗꯧꯅꯦ꯫" ꯄꯤꯛꯂꯤꯕ ꯑꯉꯥꯡ ꯃꯥꯒꯤ ꯆꯤꯟꯕꯥꯜꯗꯒꯤ ꯍꯥꯏꯗꯣꯔꯛꯂꯤꯕ ꯋꯥꯍꯩ ꯑꯁꯤ ꯇꯥꯕꯗ ꯂꯩꯁꯥ ꯑꯍꯨꯝ ꯑꯗꯨꯒꯤ ꯊꯃꯣꯏꯗꯤ ꯑꯉꯥꯡ ꯑꯗꯨꯅ ꯁꯨꯝꯈ꯭ꯔꯦꯗꯣ꯫ ꯑꯁꯨꯝꯅ ꯃꯆꯦꯒꯤ ꯃꯅꯥꯛ ꯂꯥꯛꯄꯅꯤ ꯍꯥꯏꯕ ꯀꯥꯎꯈꯤꯗꯨꯅ ꯑꯉꯥꯡ ꯑꯗꯨꯕꯨ ꯀꯩꯊꯦꯜꯗ ꯄꯨꯔꯛꯇꯨꯅ ꯃꯕꯨꯛ ꯊꯟꯅ ꯃꯥꯅ ꯆꯥꯅꯤꯡ ꯆꯥꯅꯤꯡꯕ ꯄꯤꯖꯔꯝꯃꯤ꯫ ꯑꯁꯨꯝꯅ ꯑꯉꯥꯡ ꯑꯗꯨꯗ ꯁꯦꯜ ꯈꯔꯁꯨ ꯄꯤꯗꯨꯅ ꯂꯥꯏꯖꯅ ꯍꯥꯏꯔꯛꯂꯝꯃꯤ, "ꯑꯕꯨꯡꯉꯣ, ꯁꯤꯒꯤ ꯁꯦꯜꯁꯤꯅ ꯅꯣꯏ ꯃꯥꯅ ꯆꯥꯛ ꯄꯤꯖꯗ꯭ꯔꯀꯥꯟꯗ ꯉꯥꯃꯨꯛ ꯂꯩꯔꯒ ꯆꯥꯎꯀꯣ꯫ ꯅꯣꯏ ꯏꯃꯥ ꯎꯗꯅꯕ ꯂꯣꯟꯅ ꯊꯝꯃꯨ꯫ ꯑꯗꯨꯒꯅꯦ, ꯅꯣꯏ ꯏꯃꯥ ꯎꯕꯒ ꯃꯥꯅ ꯌꯥꯅꯕ ꯍꯣꯏ ꯍꯣꯏ ꯍꯥꯏꯗꯅ ꯂꯩꯌꯨꯀꯣ꯫ ꯑꯗꯨꯒ ꯅꯣꯏ ꯄꯥꯕ ꯂꯥꯛꯂꯒ ꯑꯁꯦꯡꯕ ꯍꯥꯏꯌꯨꯀꯣ꯫" "ꯑꯩꯅ ꯑꯁꯦꯡꯕ ꯍꯥꯏꯔꯗꯤ ꯏꯃꯥꯅ ꯑꯩ ꯐꯨꯅꯤ ꯍꯥꯏ꯫" ꯂꯥꯡꯂꯦꯟꯅ, "ꯄꯥꯕꯗ ꯍꯥꯏꯗꯣꯛꯑꯗꯤ ꯄꯥꯕꯅ ꯅꯣꯏ ꯏꯃꯥꯗꯣ ꯒ꯭ꯌꯥꯟ ꯇꯥꯅꯕ ꯍꯥꯏꯈꯤꯗꯣꯏꯅꯤ꯫ ꯑꯗꯨꯒ ꯅꯪꯕꯨꯁꯨ ꯂꯨꯅ ꯇꯧꯕꯤꯈꯤꯗꯣꯏꯅꯤ꯫ ꯑꯗꯨꯅ ꯐꯠꯇ꯭ꯔꯣ?" "ꯍꯣꯏ, ꯑꯗꯨꯗꯤ ꯑꯩ ꯑꯗꯨꯃꯥꯏꯅ ꯇꯧꯒꯦꯀꯣ꯫ ꯇꯨ, ꯑꯁꯤꯒꯤ ꯎꯔꯤ ꯌꯨꯝꯁꯦ ꯑꯩꯈꯣꯏꯒꯤꯅꯤ꯫ ꯑꯩꯈꯣꯏꯗꯁꯨ ꯂꯥꯛꯑꯣꯀꯣ, ꯆꯤꯆꯦ ꯑꯍꯨꯝ꯫ ꯑꯗꯣ ꯑꯩ ꯑꯃꯨꯛ ꯆꯪꯈ꯭ꯔꯒꯦ꯫ ꯄꯨꯛꯁꯨ ꯊꯜꯂꯦ꯫ ꯅꯣꯏ ꯑꯍꯨꯝ ꯌꯥꯝ ꯐꯩ꯫" ꯂꯦꯝꯕꯤꯅ, "ꯐꯔꯦ, ꯐꯔꯦ, ꯐꯖꯅ ꯆꯪꯉꯨꯀꯣ꯫ ꯀꯌꯥꯗ ꯅꯨꯡꯁꯤꯔꯤꯕ ꯑꯉꯥꯡꯅꯣ꯫ ꯂꯥꯛꯑꯣ, ꯌꯨꯝ ꯍꯜꯂꯁꯤ꯫ ꯅꯣꯡꯃ ꯑꯣꯏꯅ ꯆꯠꯂꯁꯤ ꯏꯆꯦꯍꯣꯏꯗ꯫" ꯑꯁꯨꯝ ꯇꯧꯅ ꯅꯣꯡꯃ ꯅꯤꯅꯤ ꯍꯧꯖꯤꯟꯈ꯭ꯔꯦ꯫ ꯅꯨꯡꯗꯥꯡꯋꯥꯏꯔꯝꯒꯤ ꯃꯇꯝꯅꯤ꯫ ꯃꯈꯣꯏ ꯃꯇꯥ ꯑꯍꯨꯝ ꯍꯧꯅꯗꯨꯅ ꯈꯨꯟꯒꯤ ꯄꯨꯈ꯭ꯔꯤ ꯑꯗꯨꯗ ꯏꯁꯤꯡ ꯁꯣꯛꯄ ꯊꯣꯛꯂꯛꯑꯝꯃꯤ꯫ ꯂꯦꯝꯕꯤꯅ, "ꯑꯁ, ꯋꯥꯏꯗ꯫ ꯑꯩꯈꯣꯏꯁꯦ ꯍꯥꯟꯅꯗꯧꯅꯗꯤ ꯉꯥꯎꯁꯤꯟꯅꯕꯗꯤ ꯇꯧꯗ꯭ꯔꯦꯀꯣ꯫ ꯃꯇꯝꯒꯤ ꯑꯍꯣꯡꯕꯗ ꯑꯩꯈꯣꯏꯁꯨ ꯇꯞꯅ ꯇꯞꯅ ꯍꯣꯡꯉꯛꯄ ꯖꯥꯠꯅꯤ꯫" ꯂꯥꯡꯂꯦꯟꯅ, "ꯑꯩꯈꯣꯏꯁꯦ ꯂꯤꯔꯛꯑꯕ ꯀꯥꯏꯗꯨꯅꯤꯅꯦ꯫ ꯑꯁ, ꯇꯜꯂꯤꯗ꯫" ꯂꯥꯏꯖꯅ, "ꯑꯩꯗꯤ ꯌꯥꯝ ꯍꯅꯨꯅꯤꯡꯗꯤꯌꯦ꯫ ꯀꯨꯏꯅ ꯁꯥꯡꯅ ꯑꯗꯨꯝ ꯍꯤꯡꯅꯤꯡꯉꯤ꯫" ꯂꯦꯝꯕꯤꯅ, "ꯍꯤꯡꯅꯤꯡꯗꯦ, ꯍꯤꯡꯅꯤꯡꯗꯦ꯫ ꯍꯌꯦꯡꯋꯥꯏ ꯍꯅꯨꯔꯒ ꯊꯤꯗ ꯑꯣꯜꯂꯒ ꯁꯤꯕꯒ ꯇꯜꯂꯤ ꯑꯩ꯫" ꯁꯦꯟꯖꯥꯎ ꯄꯥꯏꯕꯅ, "ꯑꯣꯏ, ꯅꯈꯣꯏ ꯑꯍꯨꯝ ꯉꯥꯏꯈꯣ꯫" ꯂꯩꯁꯥꯕꯤ ꯑꯍꯨꯝ ꯑꯗꯣ ꯑꯃꯨꯛꯇꯗ ꯄꯨꯟꯅ, "ꯍꯣꯏꯃꯥ, ꯈꯪꯉꯤꯍꯦ, ꯃꯤꯅꯥꯏ ꯃꯥꯟꯕ, ꯑꯃꯥꯡꯁꯪꯒꯤ ꯀꯣꯟ ꯃꯥꯟꯕꯧ꯫" "ꯑꯦ, ꯅꯠꯇꯦ, ꯍꯥꯏꯗꯦꯍꯦ ꯀꯩꯁꯨ ꯑꯩꯈꯣꯏ꯫" "ꯅꯣꯏꯁꯦ ꯐꯖꯅ ꯑꯩꯉꯣꯟꯗ ꯎꯁꯤꯠꯇꯕꯒꯤ ꯋꯥꯅꯤꯅꯦ꯫" ꯂꯦꯝꯕꯤꯅ, "ꯏꯁ, ꯅꯪ ꯀꯩ ꯑꯣꯏꯗꯅ ꯑꯩꯈꯣꯏꯅ ꯎꯁꯤꯠꯇꯧꯔꯤꯒꯦ, ꯍꯥ? ꯅꯪꯅ ꯁꯦꯜ ꯈꯔ ꯄꯥꯏꯔꯒ ꯅꯪꯒꯤ ꯑꯄꯥꯝꯕ ꯂꯣꯏꯅ ꯐꯪꯉꯤ ꯀꯥꯏꯅ ꯈꯜꯂꯤꯗꯨ ꯊꯥꯗꯣꯛ꯫ ꯏꯕꯣ, ꯍꯥꯏꯕꯤꯒꯦ ꯇꯥꯖꯧ, ꯁꯦꯜꯅ ꯌꯥꯗꯕ ꯃꯇꯥꯡ ꯂꯩꯕꯅꯤ꯫ ꯊꯤ ꯍꯥꯟꯕ ꯅꯀꯣꯛꯇꯨꯅꯗꯤ ꯀꯩꯁꯨ ꯈꯪꯂꯝꯂꯣꯏꯅꯦ ꯅꯪꯗꯤ꯫" "ꯍꯣꯏ, ꯅꯨꯄꯤꯅ ꯑꯗꯨꯛ ꯌꯥꯝꯅ ꯅꯥꯄꯜ ꯀꯥꯒꯅꯨ꯫ ꯅꯨꯄꯤꯅ ꯄꯣꯡꯒꯦꯅ ꯄꯣꯡꯉꯗꯤ ꯎꯌꯥꯟꯗ ꯂꯣꯏꯁꯤꯜꯂꯦ ꯍꯥꯏꯕꯗꯣ ꯀꯥꯎꯗꯕ ꯐꯩ꯫" ꯂꯥꯡꯂꯦꯟꯅ, "ꯍꯣꯏꯅꯦ, ꯐꯔꯦꯅꯦ, ꯑꯩꯈꯣꯏꯁꯦ ꯎꯌꯥꯟꯗ ꯂꯣꯏꯁꯤꯜꯍꯜꯂꯣꯅꯦ ꯉꯝꯃꯗꯤ꯫" ꯂꯥꯏꯖꯅ, "ꯅꯣꯛꯅꯤꯡꯉꯦ꯫ ꯑꯗꯨꯒꯨꯝꯕꯒꯤ ꯀꯣꯛꯇꯨꯅꯗꯤ ꯀꯅꯥꯅ ꯅꯪꯕꯨ ꯎꯁꯤꯠꯄꯤꯗꯧꯔꯤꯒꯦ? ꯂꯩꯀꯥꯏꯒꯤ ꯏꯃꯨꯡ ꯑꯃ ꯑꯣꯏꯅ ꯂꯦꯝꯅ ꯂꯩꯒꯦꯗꯤ ꯍꯥꯏꯗ꯭ꯔꯒ, ꯅꯆꯜꯒꯨꯝꯕꯤ ꯑꯩꯈꯣꯏꯕꯨ ꯅꯪꯒꯤ ꯅꯨꯄꯤ ꯑꯣꯏꯅꯤ ꯀꯥꯏꯅ, ꯑꯗꯨꯁꯨ ꯑꯩꯈꯣꯏ ꯑꯍꯨꯝꯃꯛ ꯇꯥꯕ ꯌꯥꯗꯕ꯫" "ꯑꯩꯅ ꯍꯥꯏꯔꯤꯗꯣ, ꯅꯈꯣꯏꯒꯤꯗꯤ ꯅꯔꯥꯏꯕꯛ ꯊꯝꯕꯥꯜ ꯁꯥꯠꯂꯦ ꯍꯥꯏꯅ ꯈꯟꯖꯧꯅꯦꯍꯦ꯫ ꯑꯩꯒꯤ ꯅꯥꯛꯇ ꯅꯅꯤꯡ ꯇꯧꯅ ꯂꯩꯖꯧ ꯍꯥꯏꯕꯅꯤ꯫ ꯅꯈꯣꯏ ꯑꯍꯨꯝꯁꯨ ꯀꯥꯏꯅꯗꯅ ꯌꯥꯗ꯭ꯔꯒ ꯇꯣꯛꯎ ꯀꯩꯅꯣ꯫" ꯂꯦꯝꯕꯤꯅ, "ꯐꯔꯦ ꯀꯩꯅꯣ, ꯁꯥꯃꯨ ꯃꯥꯟꯕ ꯅꯉꯣꯟꯗ ꯂꯩꯗꯣꯏ ꯁꯔꯨꯛ ꯌꯨꯝ ꯄꯥꯟꯗ꯭ꯔꯁꯨ ꯇꯣꯛꯆꯔꯒꯦ꯫" ꯉꯥꯏꯍꯥꯛ ꯑꯋꯥꯏ ꯑꯈꯨꯝ ꯇꯧꯅꯔꯝꯂꯒ ꯁꯦꯟꯖꯥꯎ ꯄꯥꯏꯕ ꯅꯥꯄꯜ ꯀꯥꯕ ꯅꯨꯄꯥ ꯑꯗꯨꯁꯨ ꯇꯜꯂ ꯃꯥꯜꯂꯦ꯫ ꯃꯆꯤꯟ ꯌꯥꯎꯕꯤ ꯃꯈꯣꯏ ꯑꯍꯨꯝꯒꯤ ꯃꯇꯧꯗ ꯍꯟꯈꯤꯔꯝꯃꯤ꯫ ꯂꯩꯁꯥꯕꯤ ꯑꯍꯨꯝ ꯑꯗꯨꯗꯤ ꯋꯥꯔꯤ ꯃꯈꯥ ꯆꯠꯊꯔꯤ꯫ ꯂꯥꯏꯖꯅ, "ꯍꯥꯏꯌꯣ, ꯇꯜꯂ ꯃꯥꯜꯂꯦ ꯍꯟꯈ꯭ꯔꯦ꯫ ꯁꯛꯇꯥꯁꯤꯒ ꯑꯃꯥꯡꯁꯪꯒꯤ ꯀꯣꯟ ꯑꯀꯥꯏꯕ ꯍꯦꯛ ꯃꯥꯜꯂꯗꯅ꯫" ꯂꯥꯡꯂꯦꯟꯅ, "ꯂꯥꯡꯅꯨꯁꯦ ꯑꯝꯇ, ꯋꯥꯈꯜ ꯑꯝꯇ ꯁꯥꯒꯠꯀꯦ꯫" ꯂꯦꯝꯕꯤꯅ, "ꯀꯔꯤꯅꯣ? ꯀꯔꯤ ꯋꯥꯈꯜ ꯑꯃꯨꯛ ꯁꯥꯒꯠꯀꯦ ꯍꯥꯏꯔꯤꯅꯣ? ꯇꯨꯃꯤꯟ ꯂꯩꯌꯨꯍꯦ꯫ ꯅꯋꯥ ꯂꯩꯕꯤ ꯅꯪꯒ ꯃꯥꯟꯅ ꯌꯥꯕ꯭ꯔꯣ? ꯍꯥ? ꯅꯋꯥꯅꯤꯅꯦ ꯁꯨꯛꯀꯥꯏ ꯀꯥꯏꯅꯗꯦ, ꯎꯟꯁꯨ ꯎꯅꯗꯦ꯫ ꯀꯔꯤ ꯈꯨꯅꯨꯡꯁꯤꯅꯅꯣ ꯈꯪꯗꯦꯅꯦ꯫ ꯆꯥꯛꯄ꯭ꯔꯣ ꯅꯪ? ꯆꯥꯛꯑꯝꯅꯤꯅꯦ ꯅꯪꯗꯤ꯫" "ꯆꯥꯛꯇꯦ ꯏꯕꯦꯝꯃ꯫ ꯋꯥꯈꯜ ꯑꯝꯇ ꯁꯥꯒꯠꯀꯦ, ꯇꯨꯃꯤꯟꯅ ꯂꯩꯌꯨ꯫" ꯅꯨꯃꯤꯗꯥꯡ ꯋꯥꯏꯔꯝꯒꯤ ꯅꯥꯃꯤꯕ ꯅꯨꯡꯁꯤꯠꯅ ꯍꯨꯝꯕꯗ ꯋꯥꯔꯝꯕ ꯋꯥꯈꯜ ꯍꯛꯆꯥꯡ ꯄꯨꯝꯕ ꯏꯌꯥꯡ ꯌꯥꯡꯍꯜꯂꯤ꯫ ꯈꯪꯗꯦ, ꯉꯁꯤ ꯑꯩꯒꯤ ꯊꯃꯣꯏꯗ ꯍꯨꯜꯂꯤꯕ ꯏꯍꯨꯜ ꯑꯁꯦ ꯀꯔꯤ ꯏꯍꯨꯜꯅꯣ ꯍꯥꯏꯕ ꯑꯩ ꯈꯪꯗꯦ꯫ ꯂꯥꯡꯂꯦꯟ ꯃꯥꯒꯤ ꯃꯇꯧꯗ ꯂꯦꯝꯕꯤ ꯑꯃꯗꯤ ꯂꯥꯏꯖ ꯃꯨꯟꯅ ꯂꯥꯡꯂꯦꯟꯗ ꯋꯥꯈꯜ ꯂꯨꯞꯅ ꯂꯩꯈꯤꯕꯅ ꯅꯥꯀꯟꯗ ꯀꯅꯥ ꯂꯩꯔꯤ, ꯀꯅꯥꯅ ꯀꯔꯤ ꯍꯥꯏꯔꯤ ꯍꯥꯏꯕ ꯈꯪꯉꯝꯗꯦ꯫ ꯃꯈꯣꯏꯒꯤ ꯅꯥꯀꯟꯗ ꯅꯨꯄꯥ ꯑꯅꯤꯈꯛꯅ ꯃꯈꯣꯏꯗ ꯑꯣꯟꯁꯤꯟꯗꯨꯅ ꯂꯦꯝꯕꯅ, "ꯏꯆꯟ ꯍꯥꯏꯒꯗ꯭ꯔꯥ? ꯑꯩꯈꯣꯏ ꯀꯩꯒꯨꯝꯕ ꯑꯝꯇ ꯍꯪꯖꯒꯦꯀꯣ꯫ ꯑꯣ, ꯇꯥꯕ꯭ꯔꯣ? ꯀꯩꯅꯣꯝꯇ ꯍꯪꯖꯒꯦ ꯍꯥꯏꯕꯅꯤ꯫" ꯄꯥꯔꯤꯅ, "ꯀꯩꯅꯣ ꯑꯍꯨꯝꯁꯤꯅ ꯇꯧꯔꯤꯁꯤꯅ? ꯑꯃꯅ ꯋꯥ ꯉꯥꯡꯉꯤ, ꯑꯅꯤ ꯑꯃꯅ ꯃꯨꯟꯅꯒ ꯇꯥꯔꯤ꯫ ꯉꯥꯎ ꯖꯥꯠꯂꯣ ꯑꯍꯨꯝꯁꯦ? ꯁꯣꯅꯣ ꯆꯨ ꯖꯥꯠꯂꯣ? ꯑꯁ, ꯈꯪꯗꯦꯗ ꯇꯧꯔꯤꯁꯤ꯫ ꯅꯨꯃꯤꯠꯁꯨ ꯇꯥꯁꯤꯜꯂꯤ꯫ ꯏꯕꯥꯅꯤꯁꯦ ꯀꯝꯗꯧꯗꯧꯔꯤꯕꯅꯣ ꯈꯪꯗꯦ꯫ ꯃꯤ ꯑꯃꯈꯛ ꯊꯤꯕꯗ ꯅꯨꯃꯤꯠ ꯇꯥꯁꯤꯜꯂꯤ꯫ ꯑꯩ ꯑꯝꯇ ꯀꯧꯔꯒ ꯌꯦꯡꯒꯦ꯫ ꯂꯩꯁꯥꯕꯤ ꯀꯧꯆꯥꯛꯄꯤ ꯁꯥ꯫ ꯃꯤꯅ ꯀꯧꯔꯤꯁꯦ ꯅꯅꯥꯗꯨ ꯇꯥꯗ꯭ꯔꯣ? ꯀꯩꯅꯣꯝꯇ ꯍꯪꯒꯦ ꯍꯥꯏꯕꯅꯤ꯫" ꯂꯥꯡꯂꯦꯟ ꯏꯄꯤꯛ ꯄꯤꯛꯄ ꯃꯈꯩ, "ꯊꯣꯔꯥꯏ ꯃꯆꯥ, ꯑꯩꯅ ꯋꯥꯈꯜ ꯁꯥꯒꯠꯂꯤꯀꯥꯟꯗ ꯑꯁꯨꯛ ꯌꯥꯝ ꯆꯌꯦꯠ ꯈꯣꯏꯅꯕ ꯈꯪꯕ꯭ꯔꯗꯣ? ꯇꯤꯛꯁ!" ꯑꯁꯤ ꯍꯥꯏꯗꯨꯅ ꯂꯥꯡꯂꯦꯟꯒꯤ ꯃꯈꯨꯠ ꯃꯆꯥꯗꯨꯅ ꯄꯥꯔꯤꯒꯤ ꯃꯃꯥꯏꯗ ꯀꯤꯟꯅ ꯊꯤꯟꯖꯤꯜꯂꯛꯂꯝꯃꯤ꯫ "ꯑꯌꯣ, ꯇꯗꯟ ꯄꯔꯦꯡ ꯄꯔꯦꯡ ꯉꯥꯛ ꯉꯥꯏꯔꯦ꯫ ꯅꯨꯄꯤꯅ ꯊꯤꯟꯕ ꯀꯤꯟꯁꯤꯁꯨ ꯅꯥꯖꯥꯠꯅꯤꯅ꯫ ꯑꯁ!" ꯂꯦꯝꯕꯅ, "ꯑꯥꯏ, ꯄꯥꯔꯤ, ꯁꯣꯛꯄ꯭ꯔꯣ? ꯀꯩꯅꯣꯅꯦ ꯂꯩꯁꯥꯕꯤ ꯑꯉꯥꯎꯕꯤ? ꯃꯤꯕꯨ ꯍꯦꯛꯇ ꯀꯤꯟꯅ ꯊꯤꯟꯕ ꯍꯧꯅꯕ꯭ꯔꯣ? ꯉꯥꯎꯕ꯭ꯔꯣ ꯅꯣꯏꯕꯣ?" ꯂꯥꯏꯖꯅ, "ꯏꯁ, ꯉꯥꯎꯕ꯭ꯔꯥ ꯀꯥꯏꯅ? ꯅꯣꯏꯅꯤꯅꯦ ꯉꯥꯎꯔꯤꯁꯦ꯫ ꯅꯨꯄꯤꯒꯤ ꯃꯅꯥꯛꯇ ꯅꯛꯁꯤꯜꯂꯗꯤ ꯆꯥꯕ ꯇꯥꯕ꯫ ꯐꯔꯕꯅꯤ ꯀꯤꯟ ꯈꯛ ꯆꯥꯏꯗꯣ꯫ ꯑꯗꯨꯗꯩ ꯑꯍꯦꯟꯕ ꯆꯥꯅꯤꯡꯕ꯭ꯔꯣ?" ꯂꯦꯝꯕꯅ, "ꯑꯣ, ꯅꯣꯏ ꯈꯨꯟꯒꯤ ꯂꯩꯁꯥꯕꯤꯁꯤ ꯃꯀꯣꯛ ꯂꯣꯏ ꯆꯥꯛꯄ ꯖꯥꯠꯅꯤꯅ꯫ ꯅꯨꯄꯥ ꯐꯨꯕꯤ ꯑꯐꯥꯎꯕꯤ ꯈꯪꯗꯕꯒꯤ ꯃꯤ ꯍꯪꯕꯁꯦ ꯀꯤꯟ ꯂꯣꯏ ꯄꯤꯖꯔꯗꯤ ꯀꯃꯥꯏ ꯇꯧꯗꯣꯔꯤꯒꯦ? ꯉꯁꯥꯏꯗꯩ ꯀꯧꯕꯕꯨ ꯅꯣꯏꯅ ꯇꯥꯕꯤꯕ꯭ꯔꯣ? ꯇꯥꯁꯤꯟꯅꯗꯕ ꯅꯠꯇ꯭ꯔꯣ?" ꯂꯦꯝꯕꯤꯅ, "ꯏꯁ, ꯌꯥꯔꯦꯗ꯫ ꯍꯧꯈ꯭ꯔꯗꯤ ꯍꯧꯈ꯭ꯔꯦ, ꯇꯥꯍꯧꯗ꯭ꯔꯗꯤ ꯇꯥꯍꯧꯗ꯭ꯔꯦ꯫ ꯌꯥꯔꯦꯁꯦ꯫ ꯅꯣꯏꯁꯨ ꯀꯤꯟ ꯑꯃꯈꯛ ꯆꯥꯕꯩꯕꯨ ꯅꯨꯄꯤꯗꯧꯅ ꯅꯆꯤꯟ ꯀꯜꯂꯗꯤ ꯌꯥꯔꯔꯣꯏ꯫ ꯀꯩꯅꯣ ꯅꯣꯏꯅ ꯍꯪꯒꯦ ꯍꯥꯏꯗꯣ? ꯍꯪꯉꯣ ꯌꯥꯔꯦ꯫" ꯄꯥꯔꯤꯅ, "ꯐꯔꯦ ꯐꯔꯦ, ꯏꯔꯥꯜꯁꯨ ꯂꯩꯇꯅ ꯀꯤꯟꯁꯨ ꯄꯤꯖꯔꯤ꯫ ꯅꯣꯏꯁꯤ ꯈꯨꯟꯗꯒꯤ ꯑꯃꯥꯏꯕ ꯀꯗꯔꯒꯤ ꯃꯌꯨꯝꯗꯨ ꯊꯤꯕ ꯂꯥꯛꯄꯅꯤ꯫ ꯀꯩꯅꯣ? ꯑꯃꯥꯏꯕ ꯀꯗꯔ ꯍꯥꯏꯗꯤ ꯀꯅꯥꯅꯣ? ꯑꯁ, ꯁꯣꯏꯔꯦ꯫ ꯑꯃꯥꯏꯕ ꯀꯣꯏꯔꯦꯡ ꯍꯥꯏꯕꯅꯤ꯫ ꯃꯥꯗꯣ ꯀꯗꯔ ꯈꯔ ꯍꯩꯕꯅꯤ꯫ ꯑꯗꯨꯒꯤ ꯑꯩꯅ ꯁꯨꯝ ꯀꯗꯔ ꯀꯗꯔ ꯍꯥꯏ ꯂꯩꯔꯦ꯫" "ꯑꯣ, ꯇꯣ, ꯑꯁꯤꯗ ꯎꯔꯤꯕ ꯂꯝꯕꯤꯁꯦ, ꯑꯁꯤꯗ ꯆꯨꯝꯅ ꯆꯠꯂꯣ꯫ ꯑꯗꯨꯗꯒꯤ ꯑꯣꯏꯔꯣꯝꯗ ꯊꯤꯛꯑꯣ꯫ ꯑꯗꯩ ꯑꯃꯨꯛꯀ ꯌꯦꯠꯇ ꯊꯤꯛꯑꯣ꯫ ꯑꯗꯨꯗꯩ ꯑꯣꯏꯗ ꯑꯃꯨꯛꯀ ꯊꯤꯛꯑꯒ ꯊꯣꯡꯒꯥꯜ ꯑꯅꯤꯁꯨꯕꯗꯣ ꯃꯣꯏ ꯌꯨꯝꯅꯤ꯫" "ꯑꯣ, ꯌꯥꯝ ꯅꯨꯡꯉꯥꯏꯖꯔꯦ꯫ ꯀꯤꯟ ꯑꯃꯁꯨ ꯄꯤꯖꯕꯤꯔꯦ꯫ ꯇꯪ ꯄꯔꯦꯡ ꯄꯔꯦꯡꯁꯨ ꯃꯤꯠꯇ ꯎꯔꯒ ꯑꯣꯏꯗ ꯑꯃꯨꯛ ꯊꯤꯛ, ꯌꯦꯠꯇ ꯑꯃꯨꯛ ꯊꯦꯛ ꯇꯧꯔꯒ ꯑꯃꯥꯏꯕ ꯑꯃꯨꯛ ꯊꯤꯖꯔꯨꯈꯤꯒꯦ꯫ ꯑꯗꯣ, ꯂꯩꯁꯥꯕꯤ ꯄꯤꯛꯄꯤ, ꯑꯩꯁꯦ ꯏꯃꯥꯅ ꯄꯣꯛꯄꯗꯒꯤ ꯀꯅꯥꯝꯇꯅ ꯐꯨꯔꯛꯇ꯭ꯔꯤ꯫ ꯅꯪꯅ ꯑꯍꯥꯟꯕꯅꯤ꯫ ꯅꯪ ꯆꯦꯛꯁꯤꯜꯂꯨꯀꯣ꯫ ꯑꯩꯒꯤ ꯇꯥꯂꯣꯏ ꯑꯣꯏꯕ ꯁꯣꯏꯗ꯭ꯔꯦ꯫" ꯑꯁꯤ ꯍꯥꯏꯗꯨꯅ ꯄꯥꯔꯤ ꯂꯥꯡꯂꯦꯟꯒꯤ ꯃꯅꯥꯛ ꯆꯪꯁꯤꯟꯗꯨꯅ ꯃꯅꯥꯀꯣꯡꯗ ꯅꯥꯁꯣꯟ ꯄꯤꯛꯅ, "ꯑꯗꯣ, ꯅꯈꯨꯠ ꯄꯤꯛꯆꯔꯁꯨ ꯃꯒꯨꯟ ꯂꯩꯅ ꯅꯥꯏꯍꯦ꯫ ꯊꯃꯣꯏꯗꯁꯨ ꯄꯥꯜꯂꯤ, ꯄꯤꯛꯇ꯭ꯔꯨ ꯁꯅꯥ꯫" ꯁꯣꯝꯗꯅ ꯂꯦꯝꯕ ꯑꯃꯗꯤ ꯂꯥꯏꯖ ꯐꯜꯂꯞ ꯐꯜꯂꯞ ꯌꯦꯡꯅꯗꯨꯅ ꯂꯩꯔꯝꯃꯤ꯫ ꯂꯦꯝꯕꯤꯗꯨ ꯃꯈꯣꯏ ꯃꯔꯤꯒꯤ ꯃꯇꯧꯗ ꯃꯌꯥꯗ ꯍꯌꯤꯡ ꯆꯪꯕ ꯐꯥꯎ ꯈꯪꯗꯈꯩ ꯌꯦꯡꯗꯨꯅ ꯂꯩꯔꯝꯃꯤ꯫ ꯂꯦꯝꯕ ꯂꯥꯏꯖꯗ ꯃꯨꯟꯅ ꯌꯦꯡꯗꯨꯅ ꯃꯤꯠꯆꯤ ꯈꯠꯆꯤꯜꯂꯤ꯫ ꯂꯥꯏꯖꯁꯨ ꯑꯗꯨ ꯃꯉꯥꯏ, ꯂꯦꯝꯕꯗ ꯃꯤꯠꯆꯤ ꯇ꯭ꯔꯦꯡ ꯂꯥꯎꯅ ꯍꯦꯛꯇ ꯈꯞꯆꯤꯜꯂꯤ꯫ ꯂꯣꯏꯔꯦ ꯑꯃꯨꯛꯇꯣꯏꯕ, ꯇꯧꯅꯔꯤꯕ ꯃꯇꯧꯁꯤꯡ ꯑꯁꯤ ꯀꯨꯝꯍꯩ ꯑꯃꯅꯤ꯫ ꯂꯦꯝꯕꯤ ꯃꯇꯧꯁꯤꯡ ꯑꯗꯨ ꯌꯦꯡꯕ ꯋꯥꯔꯗꯨꯅ, "ꯌꯥꯔꯦꯍꯦ, ꯃꯤꯠ ꯅꯥꯔꯦ ꯀꯩꯅꯣꯅꯦ, ꯃꯤꯠꯆꯤꯕꯨ ꯇ꯭ꯔꯦꯡ ꯇ꯭ꯔꯦꯡ ꯈꯠꯅꯕꯣ, ꯆꯤꯔꯣꯜꯕꯨ ꯇꯧꯅꯕꯣ, ꯑꯩ ꯃꯤꯠ ꯅꯥꯔꯦ, ꯑꯌꯦꯡꯕ ꯑꯩꯒꯤꯁꯨ ꯈꯤꯇ ꯈꯟꯕꯤꯌꯨ ꯀꯩꯗꯧꯒꯦ?" ꯄꯥꯔꯤꯅ, "ꯍꯩ, ꯇꯨꯃꯤꯟ ꯂꯩꯌꯨꯍꯦ, ꯀꯩꯅꯣꯅꯦ? ꯆꯠꯂꯦ ꯆꯠꯂꯦ ꯑꯩꯈꯣꯏ꯫" ꯂꯦꯝꯕꯤꯅ, "ꯏꯁ, ꯅꯣꯛꯆꯅꯤꯡꯗ꯭ꯔ ꯃꯣꯏ ꯂꯥꯏꯖ ꯍꯥꯏꯕꯤꯁꯦ? ꯑꯩꯗꯤ ꯅꯨꯄꯥ ꯋꯥꯡ ꯆꯥꯎꯕ ꯑꯁꯤꯗꯤ ꯑꯩꯒꯤ ꯅꯨꯄꯥ ꯃꯈꯜꯗꯨ ꯅꯠꯇꯦ, ꯑꯗꯨꯅꯦ ꯑꯗꯥꯅꯦ ꯍꯥꯏꯔꯝꯃꯒ ꯑꯩꯗꯧ ꯋꯥꯡꯕ ꯑꯃꯒ ꯃꯤꯠꯆꯤ ꯇ꯭ꯔꯦꯡꯒ ꯈꯠꯅꯩ꯫ ꯍꯥꯍꯥꯌꯣ!" ꯂꯥꯡꯂꯦꯟꯅ, "ꯏꯁ, ꯃꯤꯠꯆꯤꯒ ꯈꯠꯅꯩꯔꯥ ꯍꯥꯏꯁꯦ?" ꯂꯦꯝꯕꯤꯅ, "ꯅꯪꯁꯨꯅꯤ, ꯆꯤꯔꯣꯜꯒ ꯇꯧꯅꯗꯅ꯫ ꯌꯥꯔꯦ, ꯅꯋꯥ ꯑꯃꯃꯝ ꯐꯪꯉꯦ ꯌꯥꯔꯦ, ꯂꯥꯛꯑꯣ ꯊꯦꯡꯉꯦ꯫" ꯂꯥꯏꯖꯅ, "ꯀꯥꯏꯗꯩ ꯋꯥꯅꯣ? ꯉꯝꯖꯔꯔꯣꯏ ꯑꯩꯗꯤ, ꯑꯋꯥꯡꯕ ꯅꯠꯇ꯭ꯔꯗꯤ꯫ ꯍꯧꯖꯤꯛꯀꯤ ꯇ꯭ꯔꯦꯡꯗꯨꯗꯤ ꯁꯣꯏꯕꯅꯤ ꯀꯩꯅꯣ, ꯃꯥꯅ ꯇꯧꯔꯛꯄꯩ ꯑꯩꯁꯨ ꯇꯧꯕꯅꯤ꯫" "ꯌꯥꯔꯦ, ꯌꯥꯔꯦ, ꯈꯪꯉꯦ ꯂꯥꯛꯑꯣ, ꯈꯣꯟꯊꯤ ꯆꯥꯕ ꯇꯥꯔꯦ꯫" ꯑꯁꯨꯝꯅ ꯃꯌꯨꯝ ꯍꯜꯂꯛꯄꯗ ꯏꯃꯨꯡꯒꯤ ꯃꯤꯅ ꯃꯈꯣꯏꯕꯨ ꯆꯩꯔꯤ꯫ ꯁꯅꯥꯔꯩꯅ, "ꯏꯃꯥꯒꯤ ꯏꯕꯦꯝꯃ, ꯅꯪꯁꯦ ꯀꯔꯝ ꯉꯥꯡꯅꯒꯅꯤ? ꯌꯦꯠꯇ ꯇꯥꯔꯒ ꯑꯣꯏꯗ ꯐꯥꯎꯗꯣꯔꯛꯄ꯭ꯔꯥ ꯈꯪꯗꯦ꯫ ꯏꯁꯤꯡ ꯁꯣꯛꯄ ꯆꯠꯈ꯭ꯔꯒ ꯅꯨꯃꯤꯠ ꯄꯨꯡꯇꯥ ꯇꯥꯔꯒ ꯍꯜꯂꯛꯄꯁꯤꯕꯨ ꯍꯧꯅꯕ꯭ꯔꯣ?" ꯂꯦꯝꯕꯤꯅ, "ꯌꯥꯝ ꯍꯧꯔꯛꯀꯅꯨ ꯏꯃꯥ, ꯑꯩ ꯏ ꯌꯥꯝ ꯀꯥꯔꯤꯕꯅꯤ ꯈꯪꯉꯕ? ꯁꯦꯟꯖꯥꯎ ꯄꯥꯏꯕ, ꯃꯄꯥꯅ ꯁꯦꯜ ꯄꯥꯏꯔꯒ ꯃꯥꯅ ꯄꯥꯏꯕ ꯁꯥꯕ ꯅꯨꯄꯥꯗꯨꯅ ꯑꯩꯈꯣꯏꯗꯅꯦ ꯆꯀꯠ ꯆꯀꯠ ꯇꯧꯔꯛꯏ꯫ ꯑꯗꯨꯏ ꯑꯋꯥꯏ ꯑꯈꯨꯝ ꯇꯧꯅꯕꯗ ꯊꯦꯡꯕꯅꯤ꯫" ꯑꯁꯤ ꯍꯥꯏꯗꯨꯅ ꯂꯦꯝꯕꯤꯅ ꯃꯃꯥꯗ ꯉꯁꯥꯏ ꯊꯣꯛꯈꯤꯕꯁꯤꯡꯗꯨ ꯄꯥꯎ ꯇꯝꯂꯤ꯫ "ꯏꯃꯥꯒꯤ ꯏꯕꯦꯝꯃ, ꯅꯈꯣꯏꯁꯦ ꯅꯨꯄꯤꯅꯤꯅꯦꯍꯦ꯫ ꯃꯇꯨꯡ ꯃꯅꯥꯎꯗꯤ ꯅꯨꯄꯥꯒ ꯑꯣꯟꯁꯤꯟꯅꯒꯅꯨꯀꯣ꯫ ꯅꯨꯄꯥ ꯍꯥꯏꯁꯤꯗꯤ ꯅꯨꯄꯥꯅꯤ꯫ ꯅꯨꯄꯤꯗꯤ ꯈꯣꯡꯐꯝ ꯑꯃ ꯁꯣꯏꯕꯗ ꯃꯤꯌꯥꯝꯒꯤ ꯅꯣꯛꯅꯐꯝ ꯑꯣꯏꯒꯅꯤꯗꯣ꯫" "ꯑꯩꯗꯤ ꯌꯥꯅꯤꯡꯗꯦ꯫ ꯅꯨꯄꯤ ꯑꯣꯏꯕꯤꯁꯤꯡꯕꯨ ꯇꯨ ꯆꯣꯜꯂꯦ ꯍꯥꯏꯗꯨꯅ ꯀꯩꯁꯨ ꯂꯩꯇ ꯈꯟꯕ, ꯇꯨꯍꯠꯄꯤꯕ ꯃꯌꯥꯝꯗꯣ ꯁꯦꯝꯗꯣꯛꯍꯟꯕ ꯄꯥꯝꯃꯤ꯫" ꯁꯣꯝꯗꯁꯨ ꯆꯞ ꯃꯥꯟꯅꯩ꯫ ꯑꯅꯤ ꯑꯗꯨ ꯊꯦꯡꯅ ꯍꯟꯖꯤꯜꯂꯛꯄꯒꯤ ꯉꯥꯡꯂꯝꯃꯤ, ꯑꯗꯨꯕꯨ ꯃꯈꯣꯏꯅ ꯉꯝꯅꯕ ꯑꯗꯨꯃꯛ ꯈꯨꯝꯂꯝꯃꯤ꯫ ꯑꯁꯨꯝꯅ ꯃꯇꯝ ꯈꯔ ꯍꯧꯖꯤꯟꯈ꯭ꯔꯦ꯫ ꯇꯞꯅ ꯇꯞꯅ ꯄꯥꯔꯤ ꯑꯃꯗꯤ ꯂꯦꯝꯕꯁꯨ, ꯂꯥꯡꯂꯦꯟ ꯑꯃꯗꯤ ꯂꯥꯏꯖꯒꯁꯨ ꯂꯣꯏꯅ ꯇꯤꯟꯅꯕ ꯍꯧꯕꯗꯒꯤ ꯄꯨꯛꯆꯦꯜ ꯈꯪꯅ ꯂꯣꯏꯅꯔꯛꯄꯅ ꯊꯃꯣꯏꯗ ꯑꯃꯅ ꯑꯃꯕꯨ ꯅꯨꯡꯁꯤꯕ ꯍꯧꯔꯛꯂꯕꯅꯤ꯫ ꯑꯗꯨꯕꯨ ꯐꯣꯡꯗꯣꯛꯅꯔꯝꯗꯦ꯫ ꯑꯗꯨꯒꯤꯁꯨ ꯃꯊꯛꯇ ꯄꯥꯔꯤ ꯑꯃꯗꯤ ꯂꯦꯝꯕ ꯑꯅꯤ ꯑꯁꯤ ꯂꯦꯝꯕꯤꯒ ꯈꯪꯅꯕ ꯊꯧꯉꯝꯕꯒ ꯂꯣꯏꯅ ꯇꯤꯟꯅꯕ ꯃꯔꯨꯞ ꯑꯣꯏꯔꯝꯃꯤ꯫ ꯊꯧꯉꯝꯕꯗꯤ ꯂꯥꯡꯐꯩꯗ ꯊꯕꯛ ꯁꯨꯕ ꯆꯠꯄꯅ ꯃꯔꯝ ꯑꯣꯏꯔꯒ ꯂꯦꯝꯕꯤꯒꯁꯨ ꯄꯥꯛꯅ ꯎꯅꯔꯝꯗꯦ꯫ ꯑꯗꯨꯕꯨ ꯍꯜꯂꯛꯄ ꯃꯇꯝꯗꯗꯤ ꯑꯗꯨꯃꯛ ꯎꯅꯔꯝꯃꯤ꯫ ꯅꯣꯡꯃꯒꯤ ꯅꯨꯃꯤꯠ ꯑꯃꯗꯅꯤ꯫ ꯃꯈꯣꯏ ꯄꯨꯟꯅ ꯎꯅꯁꯤ ꯍꯥꯏꯅꯗꯨꯅ ꯅꯨꯄꯤꯁꯤꯡ ꯑꯗꯨꯁꯨ ꯂꯥꯛꯑꯝꯃꯤ꯫ ꯂꯝꯕꯤꯗꯅꯤ ꯂꯦꯝꯕꯤꯅ, "ꯎꯄꯥꯏ ꯂꯩꯇꯦꯅꯦ ꯂꯥꯏꯖꯥ, ꯑꯩꯒꯤ ꯑꯄꯥꯝꯕ ꯅꯨꯄꯥ ꯃꯈꯜꯗꯣ ꯅꯠꯇꯦ ꯅꯠꯇꯦ ꯍꯥꯏꯔꯝꯕ ꯅꯪꯅ ꯑꯄꯤꯛꯄ ꯑꯃ ꯍꯧꯖꯤꯛꯇꯤ ꯐꯪꯗꯧꯔꯦꯗꯣ꯫" ꯂꯥꯏꯖꯥꯅ, "ꯇꯥꯅꯤꯡꯗꯦꯗ, ꯑꯗꯨꯕꯨ ꯑꯩꯅꯔꯣ? ꯊꯃꯣꯏꯗ ꯃꯇꯣꯝꯇ ꯐꯥꯎꯖꯔꯛꯄ ꯏꯍꯨꯜꯕꯨ ꯑꯩꯅ ꯊꯤꯡꯕ ꯉꯝꯕ꯭ꯔꯣ? ꯎꯄꯥꯏ ꯂꯩꯇꯦ꯫ ꯑꯋꯥꯡꯕꯕꯨ ꯑꯅꯦꯝꯕꯅ ꯃꯥꯏꯊꯤꯕ ꯄꯤꯈ꯭ꯔꯦ꯫" ꯂꯥꯡꯂꯦꯟꯅ, "ꯑꯗꯨꯕꯣꯕ, ꯍꯥꯟꯅꯗꯤ ꯅꯨꯄꯥ ꯑꯅꯦꯝꯕ ꯑꯃꯠꯇ ꯎꯕ ꯌꯥꯔꯝꯗꯦꯗꯅ꯫ ꯍꯥꯏꯔꯛꯄ ꯑꯣꯏꯔꯁꯨ, 'ꯑꯁꯤꯗꯤ ꯅꯦꯝꯃꯤ, ꯑꯁꯤꯗꯤ ꯄꯥꯝꯗꯦ, ꯑꯁꯤꯗꯤ ꯇꯜꯂꯤ'ꯅ꯫ ꯑꯗꯨꯒ ꯍꯧꯖꯤꯛꯇꯤ ꯅꯪꯒꯤ ꯃꯤꯠꯆꯤ ꯇ꯭ꯔꯦꯡꯗꯨꯗ ꯇꯥꯔꯦꯗꯅ꯫" "ꯑꯁ, ꯌꯥꯔꯦꯗ, ꯁꯤꯕꯨ ꯑꯩꯅꯔꯣ? ꯑꯗꯣ ꯑꯩꯈꯣꯏ ꯑꯍꯨꯝꯁꯦ ꯑꯃꯔꯣꯝꯗꯗꯤ ꯄꯨꯟꯕ ꯑꯗꯨꯝ ꯐꯪꯂꯅꯤꯀꯣ, ꯃꯣꯏꯗ ꯂꯩꯔꯗꯤ?" "ꯀꯣꯏꯐꯥꯎ ꯀꯣꯏꯅꯗ꯭ꯔꯤ, ꯋꯥꯈꯜꯒꯗꯤ ꯌꯥꯗ꯭ꯔꯣ?" ꯂꯦꯝꯕꯤꯅ, "ꯌꯥꯔꯦ ꯏꯕꯦꯝꯃ, ꯀꯔꯤꯝ ꯈꯜꯂꯨꯅꯨ꯫ ꯃꯣꯏꯅ ꯅꯣꯏꯕꯨ ꯅꯨꯡꯁꯤꯖꯔꯦ ꯍꯥꯏꯕꯁꯤꯗꯤ ꯑꯁꯦꯡꯕꯅꯤ, ꯐꯣꯡꯗꯣꯛꯅꯗꯕ ꯈꯛ ꯉꯥꯏꯔꯕꯅꯤ꯫ ꯇꯥ ꯊꯧꯉꯝꯕꯅ ꯋꯥꯔꯤ ꯄꯨꯝꯕ ꯍꯥꯏꯔꯛꯑꯕꯅꯤ꯫ ꯇꯨ, ꯑꯥꯗ ꯂꯣꯏ ꯂꯩꯔꯦ꯫" ꯂꯥꯡꯂꯦꯟꯅ, "ꯇꯥ ꯊꯧꯉꯝꯕ ꯍꯣꯏꯕꯨ ꯀꯌꯥꯝ ꯀꯨꯏꯔꯒꯦ ꯂꯥꯛꯄ?" ꯄꯥꯔꯤꯅ, "ꯍꯪꯉꯤꯗꯣ ꯅꯠꯇ꯭ꯔꯣ? ꯅꯪꯗꯤ ꯑꯩꯉꯣꯟꯗ ꯍꯪꯗꯣꯏ ꯅꯠꯇ꯭ꯔꯣ, ꯄꯤꯛꯇ꯭ꯔꯨꯁꯤꯅ? ꯉꯁꯤꯗꯤ ꯃꯥꯏ ꯃꯥꯏ ꯍꯥꯏꯗꯣ ꯂꯣꯏ ꯌꯥꯎꯅꯔꯦ, ꯑꯗꯨꯅ ꯃꯥꯏ ꯃꯥꯏꯗꯨꯅ ꯍꯪꯖꯅꯤ꯫" ꯂꯥꯡꯂꯦꯟꯅ, "ꯏꯁ, ꯅꯪꯉꯣꯟꯗꯗꯤ ꯀꯩꯒꯤ ꯍꯪꯗꯣꯏꯕ?" "ꯑꯣ, ꯅꯍꯥꯟꯈꯩ ꯏꯕꯥꯅꯤꯒꯤꯁꯤ ꯅꯨꯡꯁꯤ ꯏꯪꯒꯤꯠ ꯇꯧꯅꯔꯤꯁꯦ ꯅꯪ ꯀꯩꯝꯇ ꯈꯪꯗꯕꯩ ꯋꯥꯅꯤꯅꯦ꯫ ꯍꯦ ꯉꯥꯎꯕꯤ, ꯋꯥꯈꯜ ꯇꯥꯗꯕꯤ꯫ ꯅꯨꯡꯁꯤꯕꯩ ꯅꯠꯇ꯭ꯔꯣ ꯅꯪꯒ ꯎꯅꯗꯅ ꯅꯪꯉꯣꯟꯗ ꯃꯇꯝ ꯄꯤꯔꯤꯁꯦ? ꯅꯠꯇ꯭ꯔꯗꯤ ꯄꯤꯔꯝꯃꯣꯏ, ꯃꯇꯝ ꯃꯥꯡꯍꯜꯂꯝꯃꯣꯏ꯫ ꯆꯥꯛꯊꯣꯡꯕꯤ ꯁꯥꯟꯅꯕꯩ ꯇꯥꯏꯞꯇꯒ ꯈꯟ ꯂꯩꯔꯦ꯫ ꯐꯨꯗꯔꯛꯀꯅꯤꯍꯦ꯫" ꯂꯦꯝꯕꯅ, "ꯏꯁ, ꯁꯥꯎꯖꯤꯟꯅꯕ ꯁꯥꯔꯒ ꯊꯃꯣꯏꯒꯤ ꯋꯥꯔꯣꯜꯒ ꯇꯞꯅ ꯇꯞꯅ ꯍꯥꯏꯗꯣꯔꯤ꯫ ꯑꯩꯈꯣꯏ ꯄꯥꯔꯤꯁꯦ ꯐꯣꯡꯅꯤ ꯍꯦꯛꯇ꯫ ꯎꯏ, ꯇꯥꯔꯤꯕꯧ, ꯏꯕꯥꯅꯤꯗꯤ ꯃꯤꯆꯤ ꯇ꯭ꯔꯦꯡꯗ ꯈꯪꯅꯁꯤꯀꯣ꯫ ꯃꯣꯏ ꯅꯣꯏꯒꯤꯗꯧꯅ ꯇꯔꯥ ꯇꯠꯂꯝꯕꯗꯤ ꯌꯥꯔꯣꯏꯍꯦ꯫" ꯂꯥꯏꯖꯅ, "ꯑꯦ, ꯃꯤ ꯃꯃꯥꯡꯁꯤꯗ ꯑꯩꯗꯤꯕ꯫" ꯂꯥꯏꯖꯒꯤ ꯃꯇꯧꯗ ꯃꯈꯣꯏ ꯄꯨꯟꯅ ꯅꯣꯛꯃꯤꯟꯅꯔꯝꯃꯤ꯫ ꯑꯁꯨꯝꯅ ꯃꯈꯣꯏ ꯄꯨꯝꯕ ꯑꯃꯅ ꯑꯃꯕꯨ ꯅꯨꯡꯁꯤꯕ ꯑꯣꯏꯕꯅ ꯑꯗꯨꯃꯛ ꯅꯨꯡꯁꯤꯅꯅ ꯂꯣꯏꯅꯔꯝꯃꯤ꯫ ꯂꯩꯁꯥꯕꯤ ꯑꯍꯨꯝ ꯑꯁꯤꯅ ꯇꯞꯅ ꯇꯞꯅ ꯁꯦꯜ ꯇꯨꯡꯁꯤꯟꯖꯗꯨꯅ ꯈꯨꯟꯒꯤ ꯐꯤ ꯁꯥꯕꯤꯁꯤꯡꯗ ꯂꯪ ꯊꯥꯗꯗꯨꯅ ꯐꯅꯦꯛ ꯁꯥꯍꯜꯂꯝꯃꯤ꯫ ꯑꯗꯨꯒ ꯃꯈꯣꯏꯅ ꯀꯩꯊꯦꯜꯗ ꯊꯥꯗꯣꯛ ꯊꯥꯖꯤꯟ ꯇꯧꯔꯝꯃꯤ꯫ ꯑꯗꯨꯗꯁꯨ ꯅꯠꯇꯅ ꯃꯁꯥ ꯃꯁꯥꯒꯤ ꯍꯩꯖꯕꯗꯨ ꯁꯥꯕꯅ ꯁꯥꯕ ꯀꯌꯥꯁꯨ ꯂꯩꯁꯥꯕꯤ ꯑꯍꯨꯝꯅ ꯆꯪꯒꯗꯕ ꯄꯣꯠꯆꯩ ꯊꯥꯗꯗꯨꯅ ꯃꯈꯣꯏꯗ ꯁꯥꯍꯜꯂꯝꯃꯤ꯫ ꯃꯈꯣꯏꯒꯤ ꯃꯇꯤꯛ ꯆꯥꯕ ꯈꯨꯠꯁꯨꯃꯜꯁꯨ ꯄꯤꯔꯝꯃꯤ꯫ ꯁꯨꯐꯝ ꯅꯣꯝꯐꯝ ꯈꯪꯗꯕ ꯑꯃꯗꯤ ꯃꯄꯥꯟ ꯊꯣꯛꯅ ꯊꯕꯛ ꯁꯨꯕ ꯉꯝꯖꯗꯕ, ꯃꯄꯨꯔꯣꯏꯕ ꯀꯤꯕꯗꯒꯤ ꯃꯄꯥꯟ ꯊꯣꯛꯅ ꯁꯨꯕ ꯅꯣꯝꯕ ꯉꯝꯗꯕ ꯀꯌꯥꯕꯨ ꯃꯈꯣꯏꯅ ꯊꯕꯛ ꯄꯤꯔꯝꯃꯤ꯫ ꯑꯁꯨꯝꯅ ꯃꯈꯣꯏ ꯑꯍꯨꯝꯅ ꯑꯋꯥ ꯑꯅꯥ ꯇꯥꯔꯕ ꯀꯌꯥꯒꯤꯁꯨ ꯑꯉꯝꯕ ꯃꯇꯦꯡ ꯄꯥꯡꯉꯝꯃꯤ꯫ ꯑꯁꯨꯝꯅ ꯃꯈꯣꯏ ꯑꯍꯨꯝ ꯄꯨꯟꯗꯨꯅ ꯉꯁꯤꯁꯨ ꯄꯣꯠ ꯆꯩ ꯀꯩꯊꯦꯜꯗ ꯊꯥꯕ ꯂꯥꯛꯑꯝꯃꯤ꯫ ꯂꯥꯏꯖꯅ, "ꯏꯆꯦ ꯊꯥꯖꯒꯤ ꯐꯅꯦꯛ ꯈꯨꯠꯁꯥꯁꯦ ꯃꯤꯅꯁꯨ ꯌꯥꯝ ꯄꯥꯝꯅꯩ, ꯃꯈꯨꯠꯁꯨ ꯌꯥꯝ ꯅꯥꯜꯂꯦ꯫" ꯂꯥꯡꯂꯦꯟꯅ, "ꯑꯗꯨꯕꯨꯗꯤ ꯑꯩꯈꯣꯏꯒꯤ ꯐꯤꯁꯥꯕꯤꯁꯤꯡꯁꯦ ꯆꯥꯡꯆꯠꯇ ꯑꯗꯨꯝ ꯃꯈꯨꯠ ꯂꯣꯏꯅ ꯅꯥꯜꯂꯤꯗ꯫" ꯂꯦꯝꯕꯤꯅ, "ꯍꯥꯟꯅꯗꯤ ꯌꯨꯝꯗ ꯁꯦꯜ ꯊꯣꯛꯇꯕꯒꯤ ꯏꯃꯨꯡ ꯃꯅꯨꯡ ꯈꯠꯅ ꯆꯩꯅ ꯇꯧꯗꯨꯅ ꯂꯩꯔꯝꯕꯗꯣ ꯍꯧꯖꯤꯛꯇꯤ ꯇꯧꯅꯈꯤꯗ꯭ꯔꯦꯀꯣ, ꯈꯔꯗꯤ ꯐꯔꯦ꯫ ꯑꯗꯣ ꯑꯩꯈꯣꯏ ꯑꯍꯨꯝ ꯄꯨꯟꯁꯤꯒꯤ ꯑꯗꯨꯃꯛ ꯄꯨꯟꯁꯤꯀꯣ꯫ ꯀꯅꯥꯁꯨ ꯂꯩꯖꯗ꯭ꯔꯕ ꯑꯉꯥꯡꯁꯤꯡꯒꯤ ꯁꯪꯂꯦꯟ ꯑꯃꯁꯨ ꯂꯤꯡꯈꯠꯄ ꯄꯥꯝꯃꯦ ꯑꯩꯗꯤ꯫" ꯂꯥꯡꯂꯦꯟꯅ, "ꯑꯗꯨꯒꯤꯕꯨ ꯑꯩꯈꯣꯏ ꯍꯧꯅꯔꯒ ꯇꯧꯔ ꯂꯣꯏꯔꯦ, ꯀꯩꯗꯧꯔꯒꯦ?" ꯂꯦꯝꯕꯤꯅ, "ꯅꯍꯥꯟꯗꯣ ꯑꯩꯅ ꯂꯝꯕꯤ ꯍꯜꯂꯛꯄꯗ ꯑꯉꯥꯡ ꯅꯨꯄꯥ ꯃꯆꯥ ꯑꯃ ꯏꯃꯣꯠ ꯃꯣꯠꯄ ꯃꯈꯩ ꯂꯝꯕꯤꯗ ꯀꯩꯒꯨꯝꯕ ꯑꯃ ꯊꯤꯗꯨꯅ ꯂꯩꯔꯝꯃꯤ꯫ ꯑꯗꯨꯗ ꯑꯩꯅ ꯆꯪꯁꯤꯟꯗꯨꯅ ꯀꯩ ꯊꯤꯔꯤꯅꯣ ꯍꯪꯕꯗ, ꯆꯥꯕ ꯌꯥꯕ ꯀꯩ ꯀꯩ ꯇꯥꯔꯤꯅꯣ ꯌꯦꯡꯕꯅꯦ꯫ ꯈꯪꯗꯦꯗ, ꯄꯨꯟꯁꯤ ꯃꯍꯤꯡꯁꯦ ꯅꯨꯡꯉꯥꯏꯕ ꯈꯔꯅ ꯄꯪꯅꯨꯡꯗ ꯅꯨꯡꯉꯥꯏꯕ, ꯋꯥꯕ ꯈꯔꯅ ꯋꯥꯕ꯫ ꯍꯤꯡꯂꯤꯉꯩ ꯄꯨꯟꯁꯤ ꯃꯇꯦꯛ ꯈꯔꯁꯦ ꯂꯩꯇ ꯂꯥꯏꯔꯁꯤꯡꯒꯤ ꯃꯇꯦꯡ ꯄꯥꯡꯗꯨꯅ ꯂꯩꯅꯤꯡꯏ꯫ ꯑꯗꯨꯕꯨ ꯑꯩꯈꯣꯏꯁꯨ ꯂꯩꯇꯕꯅꯤꯅ ꯀꯥ ꯍꯦꯟꯅ ꯃꯇꯦꯡ ꯄꯥꯡꯕꯁꯨ ꯉꯝꯗꯦ꯫" ꯂꯥꯏꯖꯒ ꯂꯥꯡꯂꯦꯟꯒꯅ, "ꯑꯗꯨꯒꯤꯕꯨ ꯑꯩꯈꯣꯏ ꯂꯩꯔꯤꯁꯤꯗꯤ, ꯄꯨꯟꯅ ꯑꯄꯥꯝꯕꯗ ꯊꯕꯛꯇꯣ ꯑꯣꯟꯊꯣꯛꯅꯕ ꯍꯣꯠꯅꯔ ꯂꯣꯏꯔꯦ꯫" ꯂꯥꯏꯖꯅ, "ꯅꯍꯥꯟꯗ ꯇꯥ ꯊꯣꯝꯕꯗꯣ ꯅꯨꯄꯤ ꯑꯃ ꯊꯤꯈꯤꯗꯅ ꯑꯇꯣꯝꯕꯤ ꯑꯃ, ꯑꯗꯨꯗꯨꯅ ꯏꯆꯦ ꯊꯥꯔꯤꯛꯀꯤ ꯃꯆꯥꯗꯣ ꯑꯣꯠꯄꯅ ꯑꯣꯠꯄꯅ ꯁꯥꯎꯅꯤꯡꯗꯅ ꯅꯍꯥꯟꯗꯤ ꯑꯩ ꯆꯪꯉꯝꯃꯒ ꯉꯥꯡꯉꯝꯕꯅꯤ꯫ ꯀꯩꯁꯨ ꯈꯪꯗꯕ ꯑꯉꯥꯡꯁꯤꯗ ꯉꯝꯃꯤ ꯃꯇꯥꯒꯨꯝ ꯄꯪꯇꯧ ꯇꯧꯒꯅꯣꯅ ꯍꯥꯏꯔꯝꯕꯅꯤ꯫ ꯑꯩꯅ ꯍꯥꯏꯕꯗꯤ ꯃꯥ ꯑꯇꯣꯝꯕꯤ ꯑꯣꯏꯔꯨꯔꯗꯕꯅꯤ꯫ ꯑꯉꯥꯡ ꯑꯗꯣ ꯃꯆꯥ ꯁꯪꯅ ꯌꯣꯛꯂꯅꯤ ꯍꯥꯏꯕ ꯈꯪꯅ ꯈꯪꯅ ꯂꯥꯛꯑꯒ ꯃꯆꯥꯗꯣ ꯑꯣꯠꯄ ꯍꯧꯅꯕ꯭ꯔꯣ? ꯃꯤꯒꯤ ꯃꯆꯥꯗꯣ ꯃꯆꯥꯅꯤ ꯈꯟꯕ ꯉꯝꯃꯣꯏꯗꯕ ꯑꯣꯏꯔꯗꯤ ꯃꯌꯨꯝꯗ ꯍꯟꯈꯣ ꯍꯥꯏꯔꯝꯕꯅꯤ꯫ ꯃꯇꯨꯡ ꯃꯅꯥꯎ ꯑꯉꯥꯡꯗ ꯆꯩ ꯉꯥꯡ ꯇꯧꯔꯗꯤ ꯂꯩꯀꯥꯏ ꯇꯥꯛꯑꯒ ꯋꯥꯔꯛꯍꯟꯅꯤ ꯍꯥꯏꯔꯝꯕꯅꯤ꯫" ꯂꯥꯡꯂꯦꯟꯅ, "ꯈꯪꯗꯦꯗ, ꯄꯨꯛꯆꯦꯜꯁꯦ ꯈꯔ ꯐꯥꯗꯣꯛꯅ ꯍꯤꯡꯃꯤꯟꯅꯔꯗꯤ ꯈꯔꯁꯨ ꯐꯗꯧꯅꯤ ꯇꯧꯔꯤꯁꯤ꯫ ꯅꯣꯡꯃꯁꯨ ꯂꯦꯝꯕꯤꯍꯣꯏ ꯃꯆꯦ ꯃꯅꯥꯛꯇ ꯆꯠꯄꯗ ꯊꯦꯡꯅꯕ ꯑꯉꯥꯡꯗꯨꯁꯨ ꯅꯣꯡꯃ ꯀꯩꯊꯦꯜꯗ ꯃꯃꯥꯒ ꯅꯣꯛ ꯅꯣꯛꯇꯅ ꯂꯥꯛꯄꯗ ꯊꯦꯡꯅꯩ꯫ ꯃꯥꯗꯤ ꯃꯃꯥꯅ ꯂꯨꯅ ꯇꯧꯗꯨꯅ ꯂꯩꯈ꯭ꯔꯦ꯫" ꯂꯥꯏꯖꯅ, "ꯐꯔꯦ, ꯅꯨꯡꯁꯤꯅꯅ ꯂꯩꯈ꯭ꯔꯗꯤ꯫ ꯅꯨꯄꯤꯁꯤꯡꯁꯤꯁꯨ ꯃꯁꯥꯒꯤ ꯐꯤꯔꯦꯞ ꯂꯧꯕꯗ ꯇꯨꯡꯒꯤ ꯈꯔ ꯈꯜꯂꯗꯤ ꯐꯗꯧꯅꯤ꯫ ꯉꯥꯏꯍꯥꯛꯈꯛꯀꯤ ꯈꯜꯂꯒ ꯊꯥꯡꯕ ꯈꯣꯡꯊꯥꯡꯅ ꯃꯤꯒꯤ ꯏꯃꯨꯡ ꯃꯅꯨꯡ ꯀꯥꯡꯈꯣꯡ ꯍꯦꯛꯇ ꯆꯥꯏꯍꯜꯂꯤ꯫ ꯑꯗꯨꯅ ꯈꯣꯡꯊꯥꯡ ꯑꯃ ꯊꯥꯡꯕꯗ ꯃꯨꯟꯅ ꯋꯥꯈꯜ ꯈꯜꯂꯒ ꯊꯥꯡꯍꯟꯅꯤꯡꯉꯤ꯫" ꯂꯦꯝꯕꯤꯅ, "ꯋꯥꯈꯜ ꯈꯟꯕ ꯌꯥꯝ ꯋꯥꯠꯂꯦ꯫ ꯑꯗꯨꯅꯅꯤ ꯏꯃꯨꯡ ꯃꯅꯨꯡ ꯑꯃꯒ ꯑꯃꯒ ꯅꯨꯡꯁꯤꯅꯍꯟꯗꯕ ꯃꯌꯥꯝ ꯑꯃ ꯊꯣꯛꯏꯁꯦ꯫ ꯃꯨꯟꯅ ꯋꯥꯈꯜ ꯈꯟꯊꯅꯔꯒꯕꯨ ꯃꯧꯅ ꯃꯅꯦꯝ ꯑꯣꯠꯂꯦ, ꯃꯅꯦꯝꯅ ꯃꯧ ꯑꯣꯠꯂꯦ ꯍꯥꯏꯁꯤꯕꯨ ꯊꯣꯛꯈꯤꯗ꯭ꯔꯣ? ꯊꯣꯛꯑꯝꯃꯣꯏ꯫ ꯋꯥꯈꯜ ꯈꯟꯊꯅꯗꯕꯗꯒꯤ ꯊꯣꯛꯂꯛꯄ ꯉꯥꯛꯇꯅꯤ꯫ ꯍꯩꯃꯥ, ꯋꯥꯔꯤ ꯁꯥꯟꯅꯕꯗ ꯀꯩꯊꯦꯜ ꯌꯧꯕꯒ ꯈꯪꯍꯧꯗꯦ꯫ ꯑꯗꯣ ꯉꯁꯤꯗꯤ ꯄꯩꯁꯥ ꯈꯔ ꯈꯣꯝꯒꯠꯂꯛꯁꯤꯀꯣ, ꯐꯤꯁꯥꯕꯤ ꯀꯩꯀꯩꯒꯤꯁꯨ ꯈꯨꯠꯁꯨꯃꯜ ꯄꯤꯅꯕ꯫" ꯑꯁꯨꯝꯅ ꯃꯈꯣꯏ ꯑꯍꯨꯝ ꯄꯨꯟꯗꯨꯅ ꯁꯨꯐꯝ ꯅꯣꯝꯐꯝ ꯈꯪꯉꯝꯗꯕ ꯈꯨꯟꯖꯥꯁꯤꯡꯗ ꯃꯇꯦꯡ ꯄꯥꯡꯉꯝꯃꯤ꯫ ꯑꯗꯨꯗꯁꯨ ꯅꯠꯇꯅ ꯃꯈꯣꯏꯅ ꯈꯟꯖꯕ ꯀꯅꯥꯁꯨ ꯂꯩꯖꯗ꯭ꯔꯕ ꯑꯉꯥꯡꯁꯤꯡꯒꯤ ꯁꯪꯂꯦꯟ ꯑꯃꯁꯨ ꯁꯦꯝꯒꯠꯂꯝꯃꯤ꯫ ꯏꯃꯨꯡ ꯃꯅꯨꯡꯅꯁꯨ ꯃꯈꯣꯏꯒꯤ ꯑꯄꯥꯝꯕ ꯈꯣꯡꯊꯥꯡꯗ ꯃꯇꯦꯡ ꯀꯌꯥꯁꯨ ꯄꯥꯡꯈꯤ꯫ ꯃꯆꯥꯁꯤꯡ ꯑꯁꯤꯅ ꯉꯥꯎꯅ ꯂꯩꯔꯛꯄ ꯃꯑꯣꯡ ꯑꯗꯨꯗ ꯑꯁꯨꯝꯕ ꯋꯥꯈꯜ ꯈꯜꯂꯝꯒꯅꯤ, ꯇꯧꯔꯛꯀꯅꯤ ꯍꯥꯏꯕ ꯊꯥꯖꯔꯨꯗꯕꯅꯤ꯫ ꯑꯗꯨꯕꯨ ꯃꯈꯣꯏꯅ ꯇꯧꯔꯛꯂꯤꯕ ꯑꯁꯤꯗ ꯏꯃꯨꯡ ꯃꯅꯨꯡꯁꯨ ꯄꯦꯟꯖꯕ ꯍꯥꯏꯗꯨ ꯑꯣꯏꯔꯝꯃꯤ꯫ ꯑꯁꯨꯝꯅ ꯃꯇꯝ ꯃꯥꯒꯤ ꯈꯣꯡꯆꯠ ꯃꯇꯨꯡ ꯏꯟꯅ ꯂꯩꯁꯥ ꯑꯍꯨꯝ ꯑꯗꯨ ꯃꯇꯥꯡ ꯃꯇꯝꯒꯤ ꯃꯇꯨꯡ ꯏꯟꯅ ꯑꯍꯜ ꯂꯃꯟꯁꯤꯡ ꯌꯥꯅꯗꯨꯅ ꯂꯨꯍꯣꯡꯂꯝꯃꯤ꯫ ꯈꯪꯍꯧꯗꯦ, ꯃꯇꯝ ꯃꯥꯗꯤ ꯆꯠꯈꯤꯕ꯫ ꯈꯥꯝꯕꯁꯨ ꯇꯥꯕꯤꯗꯦ꯫ ꯂꯣꯏꯍꯟꯅꯤꯡꯗꯕ ꯃꯇꯝ ꯀꯌꯥꯁꯨ ꯃꯇꯝ ꯃꯥꯅ ꯄꯨꯗꯨꯅ ꯆꯠꯈꯤ꯫ ꯂꯥꯛꯍꯟꯅꯤꯡꯗꯕ ꯃꯤꯀꯨꯞ ꯀꯌꯥ ꯑꯃ ꯏꯃꯥꯡꯗ ꯀꯤꯠ ꯍꯦꯛꯇ ꯅꯝꯖꯤꯟꯗꯨꯅ ꯉꯁꯤꯗꯤ ꯂꯩꯁꯥ ꯑꯍꯨꯝ ꯑꯗꯨ ꯌꯨꯝꯅꯥꯛ ꯁꯥꯒꯩ ꯑꯣꯟꯈ꯭ꯔꯦꯗꯣ꯫ ꯀꯥꯎꯕ ꯉꯝꯗꯕ ꯋꯥꯔꯤ ꯀꯌꯥꯒ ꯁꯥꯒꯣꯟꯅꯗꯨꯅ ꯆꯠꯂꯤꯕ ꯄꯨꯟꯁꯤꯅꯤ꯫ ꯑꯣꯏꯍꯧꯔꯗ꯭ꯔꯥ ꯋꯥꯔꯤꯗꯣ? ꯅꯤꯡꯁꯤꯡꯂꯛꯄ ꯃꯤꯀꯨꯞꯇ ꯅꯨꯡꯁꯤꯕ ꯃꯤꯀꯨꯞ ꯑꯃ꯫ ꯃꯇꯝ ꯑꯃꯗꯤ ꯉꯥꯏꯔꯤ ꯋꯥꯔꯤꯗꯨꯅ ꯀꯥꯎꯈꯤꯕ ꯃꯤꯀꯨꯞ, ꯅꯤꯡꯁꯤꯡꯂꯣꯏꯗꯕ ꯃꯤꯀꯨꯞ꯫ ꯃꯤꯀꯨꯞ ꯑꯗꯨꯕꯨ ꯑꯣꯏꯔꯤꯗ꯭ꯔꯥ ꯄꯨꯟꯁꯤꯒꯤ ꯑꯔꯣꯏꯕ ꯃꯤꯀꯨꯞ? ꯑꯐꯥꯎꯕꯤ ꯑꯍꯨꯝ ꯑꯗꯨ ꯈꯨꯟ ꯑꯃꯠꯇꯗ ꯌꯨꯝ ꯄꯥꯟꯗꯨꯅ ꯃꯈꯥ ꯇꯥꯅ ꯄꯨꯟꯗꯨꯅ ꯂꯩꯇ ꯂꯥꯏꯔ ꯀꯌꯥꯒꯤ ꯃꯇꯦꯡ ꯄꯥꯡꯂꯝꯃꯤ꯫ ꯃꯈꯣꯏꯒꯤ ꯑꯅꯤꯡꯕ ꯑꯄꯥꯝꯕ ꯈꯪꯕꯤꯕ ꯃꯄꯨꯔꯣꯏꯕꯁꯤꯡ ꯑꯃꯗꯤ ꯃꯅꯦꯝ ꯃꯀꯨꯅꯁꯨ ꯃꯇꯦꯡ ꯄꯥꯡꯕꯤꯗꯨꯅ ꯅꯨꯡꯉꯥꯏ ꯌꯥꯏꯐꯅ ꯑꯍꯨꯝꯃꯛ ꯌꯨꯝ ꯑꯃꯒꯤ ꯃꯇꯤꯛ ꯆꯥꯕꯤ ꯃꯧ ꯑꯣꯏꯗꯨꯅ ꯅꯨꯡꯉꯥꯏ ꯌꯥꯏꯐꯅ ꯄꯥꯟꯈꯤ꯫ ꯑꯍꯣꯡꯕ ꯅꯥꯏꯕ ꯕꯁꯟꯇ ꯔꯤꯇꯨ ꯃꯍꯥꯛꯀꯤ ꯈꯣꯡꯆꯠꯅꯤ꯫ ꯃꯤꯑꯣꯏꯕ ꯑꯩꯈꯣꯏꯁꯨ ꯃꯇꯝꯒꯤ ꯃꯇꯨꯡ ꯏꯟꯅ ꯕꯁꯟꯇ ꯔꯤꯇꯨꯒ ꯄꯥꯡꯈꯛꯅꯤ ꯍꯥꯏꯕꯗ ꯍꯥꯏꯃꯟꯕ ꯊꯣꯛꯂꯗ꯭ꯔꯥ? ꯍꯥꯏꯅꯕꯗꯨꯅꯤ, ꯃꯤꯑꯣꯏꯕ ꯑꯩꯈꯣꯏꯁꯨ ꯃꯇꯝꯒꯤ ꯑꯍꯣꯡꯕꯗ ꯁꯥꯒꯣꯟꯅꯗꯨꯅ ꯆꯠꯂꯤ꯫ ꯆꯠꯄ ꯇꯥꯕꯅꯤ ꯃꯇꯝꯒꯤ ꯑꯍꯣꯡꯕ ꯑꯗꯨꯗ꯫ ꯑꯗꯨꯕꯨ ꯆꯠꯂꯤꯕ, ꯊꯥꯡꯂꯤꯕ ꯈꯣꯡꯊꯥꯡ ꯑꯁꯤ ꯑꯆꯨꯝꯕ, ꯑꯐꯕ ꯍꯥꯏꯕ ꯃꯥꯏꯀꯩ ꯑꯗꯨꯗ ꯆꯠꯅꯕ ꯍꯣꯠꯅꯒꯗꯕꯅꯤ꯫ ꯍꯣꯠꯅꯃꯤꯟꯅꯁꯤ ꯑꯩꯈꯣꯏꯁꯨ꯫ ꯍꯧꯈꯤꯕ ꯋꯥꯔꯤ ꯀꯌꯥꯕꯨ ꯅꯤꯡꯁꯤꯡꯗꯨꯅ ꯃꯇꯝ ꯃꯥꯗꯨ ꯅꯨꯡꯁꯤ ꯍꯥꯏꯕꯈꯛꯅꯤ꯫ ꯑꯗꯨꯕꯨ ꯍꯧꯈꯤꯕ ꯃꯇꯝ ꯃꯥꯗꯤ ꯑꯃꯨꯛ ꯍꯟꯅ ꯍꯜꯂꯛꯎ ꯍꯥꯏꯕꯗꯤ ꯌꯥꯔꯣꯏ꯫ ꯑꯗꯨꯅ ꯍꯤꯡꯂꯤꯉꯩ ꯃꯇꯝ ꯈꯔ ꯑꯁꯤꯗ ꯑꯉꯝ ꯑꯉꯝꯕ ꯃꯤꯒꯤ ꯃꯇꯦꯡ ꯄꯥꯡꯗꯨꯅ ꯑꯔꯩ ꯂꯩꯇ ꯇꯥꯊꯣꯛ ꯇꯥꯁꯤꯟ ꯇꯧꯗꯨꯅ ꯍꯤꯡꯃꯤꯟꯅꯁꯤꯗꯣ꯫ ꯃꯤꯑꯣꯏꯕꯒꯤ ꯄꯨꯟꯁꯤ ꯑꯃꯣꯔ ꯅꯠꯇꯦꯗꯣ꯫ ꯍꯤꯡꯂꯤꯉꯩ ꯄꯨꯟꯁꯤ ꯃꯇꯦꯛ ꯑꯁꯤꯗ ꯑꯐꯕ ꯋꯥꯈꯜ ꯈꯟꯗꯨꯅ ꯄꯨꯟꯁꯤꯒꯤ ꯄꯣꯂꯣꯏꯗ ꯃꯤꯌꯥꯝꯅ ꯁꯛꯅ ꯁꯣꯟꯅꯍꯧꯅꯕ ꯍꯣꯠꯅꯃꯤꯟꯅꯁꯤ꯫ ꯄꯨꯟꯁꯤꯒꯤ ꯄꯣꯂꯣꯏ ꯐꯖꯕ ꯍꯥꯏꯕꯁꯤ ꯆꯪꯅ ꯁꯔꯒ ꯀꯥꯕꯅꯤ ꯍꯥꯏꯅꯩꯗꯣ꯫